ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯄ꯭ꯔꯤꯌꯥ ꯍꯩꯁꯅꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯁꯥꯔꯕ ꯀꯥꯂꯦꯟꯒꯤ ꯃꯩꯁꯥ ꯈꯥꯡꯅꯕ ꯍꯣꯠꯅꯕꯗ ꯃꯍꯩ ꯌꯨꯝꯗꯒꯤ ꯃꯄꯥꯜ ꯊꯣꯛꯅꯗ꯭ꯔꯕ ꯃꯇꯝꯗꯨꯗ ꯁꯛꯇꯁꯨꯗ ꯅꯤꯡꯊꯤꯖꯩ ꯈꯟꯖꯕꯤ ꯂꯦꯝꯁꯨ ꯂꯦꯝꯗꯅ ꯂꯦꯝꯕꯤ ꯀꯧꯕꯤ ꯑꯔꯤꯕꯤ ꯂꯩꯁꯥꯕꯤꯗꯨ ꯂꯩꯀꯥꯏꯒꯤ ꯂꯩꯁꯥꯕꯤ ꯑꯅꯤꯗꯨꯒ ꯁꯤꯡꯖꯨ ꯆꯥꯅꯗꯨꯅ ꯂꯩꯔꯝꯃꯤ꯫ ꯂꯦꯝꯕꯤꯅ "ꯌꯥꯔꯦꯍꯦ, ꯅꯈꯨꯠꯅꯦꯅ ꯁꯦꯡꯅ ꯍꯥꯝꯃꯤꯁꯨ ꯈꯪꯗꯦ ꯍꯥꯝꯗꯦꯁꯨ ꯈꯪꯗꯦ, ꯈꯔ ꯇꯣꯠꯂꯗꯤ ꯌꯥꯔꯦ." ꯊꯥꯖꯅ "ꯍꯥꯏꯔꯤꯕ ꯏꯆꯦ ꯂꯦꯝꯕꯤꯗꯤ ꯁꯤꯡꯖꯨ ꯆꯥꯗꯣꯏ ꯇꯧꯏꯗꯨꯕꯨ ꯅꯈꯨꯠꯀ ꯁꯦꯡꯅ ꯍꯥꯝꯖꯕ꯭ꯔꯣ?" "ꯍꯣ, ꯑꯩꯗꯤ ꯍꯥꯝꯗ꯭ꯔꯕꯁꯨ ꯃꯣꯠꯇꯦ, ꯑꯗꯨꯒꯅꯦ ꯑꯉꯥꯡꯅ ꯅꯆꯤꯟ ꯌꯥꯝ ꯀꯟꯅꯨ, ꯑꯩꯁꯦ ꯐꯔꯁꯨ ꯐꯠꯇ꯭ꯔꯁꯨ ꯅꯣꯏꯗꯒꯤ ꯆꯍꯤ ꯍꯜꯂꯤꯕꯅꯤ ꯍꯥꯏꯕꯁꯦ ꯀꯥꯎꯗꯕ ꯐꯩ." ꯂꯥꯏꯖꯅ "ꯑꯗꯣ ꯏꯆꯦ ꯂꯦꯝꯕꯤꯁꯤꯅ ꯁꯥꯈ꯭ꯔꯀꯥꯟꯁꯤꯗ ꯍꯦꯛ ꯃꯩꯗ ꯅꯦꯠꯂꯤꯁꯦ ꯀꯩꯒꯤꯅꯣ ꯍꯥꯏꯕꯅꯤ? ꯑꯗꯨꯏ ꯁꯔꯨꯛ ꯏꯆꯦ ꯂꯦꯝꯕꯤ ꯌꯨꯝ ꯄꯥꯟꯅꯕ ꯑꯣꯏꯅ ꯇꯧꯔꯁꯦ, ꯑꯩꯈꯣꯏꯁꯨ ꯀꯦꯊꯔꯒ ꯂꯨꯍꯣꯡꯕꯒꯗꯣ ꯆꯠꯅꯤꯡꯉꯤ." "ꯆꯠꯊꯣꯏ ꯑꯁ꯭ꯋꯥꯏꯗ, ꯁꯤꯕꯨ ꯋꯥꯅꯤ ꯀꯥꯏꯅ, ꯏꯕꯦꯝꯃ ꯑꯩꯅ ꯍꯦꯟꯅ ꯂꯨꯍꯣꯡꯅꯤꯡꯕꯅ ꯈꯣꯔꯣ ꯈꯣꯠꯂꯕꯅꯤ, ꯑꯗ ꯅꯨꯄꯥꯗꯣ ꯑꯝꯇ ꯂꯩꯇꯗꯅ ꯏꯇꯣꯝꯇ ꯂꯨꯍꯣꯡꯕꯗꯤ ꯌꯥꯕ ꯅꯠꯇꯦꯗꯅ. ꯌꯦꯡꯉꯨ ꯑꯩꯁꯤꯕꯨ ꯀꯌꯥꯝ ꯊꯤꯒꯦ? ꯍꯣꯏ, ꯑꯩ ꯏꯁꯥꯅꯁꯨ ꯈꯪꯖꯩ, ꯑꯩꯁꯦ ꯑꯋꯥꯠꯄ ꯑꯝꯇ ꯂꯩꯇꯅ ꯐꯖꯩꯌꯦꯁꯦ. ꯅꯣꯏ ꯃꯤꯠꯇ ꯑꯩꯁꯦ ꯐꯖꯔꯝꯅꯤꯗ, ꯇꯨ ꯐꯖꯩ ꯍꯥꯏꯅꯤꯡꯂꯤꯁꯤ ꯌꯦꯡꯉꯨ." ꯍꯥꯏꯅꯤꯡꯉꯤꯁꯦ ꯊꯥꯖꯒ ꯂꯥꯏꯖꯒꯗꯨ ꯌꯦꯡꯅꯔꯒ ꯇꯧꯖ ꯁꯥꯏꯁꯤ ꯌꯦꯡꯉꯣ ꯍꯥꯏꯕꯒꯤ ꯃꯑꯣꯡꯗ ꯏꯪꯒꯤꯠꯀ ꯇꯧꯅꯩ꯫ ꯃꯗꯨ ꯈꯨꯃꯨ ꯊꯣꯛꯂꯕꯤ ꯑꯔꯤꯕꯤ ꯆꯤꯟꯗ ꯀꯅꯥꯒꯁꯨ ꯂꯝꯕꯥꯕꯤꯅꯕ ꯂꯩꯇ꯭ꯔꯕꯤ ꯂꯦꯝꯕꯤꯅ ꯍꯦꯛ ꯎꯔꯨꯔꯦ꯫ "ꯀꯩꯅꯣ ꯍꯥ, ꯅꯕꯥꯅꯤꯅ ꯍꯧꯖꯤꯛ ꯏꯪꯒꯤꯠ ꯏꯔꯥꯡꯒ ꯇꯧꯅꯩꯗꯣ? ꯇꯧꯅꯨ, ꯁꯤꯡꯕꯗꯒꯤ ꯁꯤꯡꯂꯕ ꯑꯩꯅꯤ. ꯅꯣꯏꯒꯤ ꯑꯗꯨꯒꯨꯝꯕ ꯊꯨꯠ ꯂꯥꯎꯕ ꯏꯪꯒꯤꯠ ꯏꯔꯥꯡꯗꯨꯒꯤꯗꯃꯛ ꯑꯩꯅ ꯅꯋꯥ ꯂꯧꯕꯤꯗꯧ ꯅꯠꯇꯦ. ꯅꯕꯥꯅꯤ ꯏꯪꯒꯤꯠꯇꯣ ꯇꯧꯅꯗꯅ ꯑꯗꯨꯝ ꯂꯩꯔꯣ, ꯑꯩ ꯁꯤꯡꯖꯨꯁꯤ ꯆꯥꯕ ꯍꯧꯔꯒꯦ. ꯆꯥꯔꯝꯗꯥꯏ ꯊꯛꯂꯝꯗꯥꯏꯗꯗꯤ ꯁꯥꯎꯔꯒ ꯆꯥꯗꯕꯤ ꯆꯠꯈꯤꯗꯧꯕ ꯂꯦꯝꯕꯤ ꯅꯠꯇꯦ." ꯊꯥꯖꯅ "ꯇꯜꯂꯤꯌꯦ ꯏꯆꯦ ꯂꯦꯝꯕꯤ ꯅꯪꯁꯤꯗꯤꯕ, ꯑꯩꯈꯣꯏꯅ ꯋꯥ ꯉꯥꯡꯅꯕ ꯇꯥꯟꯖꯥꯒ ꯑꯝꯇ ꯍꯦꯛ ꯄꯤꯗꯦ. ꯂꯥꯏꯖ ꯏꯕꯥꯅꯤꯅ ꯏꯪꯒꯤꯠ ꯇꯧꯅꯔꯤꯗꯨꯗꯤ ꯏꯆꯦꯒꯤ ꯅꯨꯄꯥ ꯑꯃ ꯂꯩꯔꯦ, ꯑꯗꯨꯗꯣ ꯍꯥꯏꯍꯧꯔꯁꯤꯔꯅ ꯍꯥꯏꯅꯕꯩꯅꯤ." "ꯍꯥ, ꯅꯨꯄꯥꯕ? ꯑꯁꯦꯡꯕꯩꯔꯣ ꯍꯥꯏꯁꯦ? ꯃꯁꯛꯀ ꯐꯖꯕ꯭ꯔꯣ ꯅꯨꯄꯥꯗꯨꯕꯣ? ꯍꯥ, ꯀꯃꯥꯏꯅ ꯇꯧꯒꯦꯕ? ꯍꯥꯏꯔꯣꯁꯤ, ꯑꯩ ꯇꯥꯅꯤꯡꯕꯅ ꯉꯥꯏꯕ ꯉꯝꯗ꯭ꯔꯦꯃꯤ." ꯂꯥꯏꯖꯅ "ꯍꯣ, ꯑꯗꯨꯕꯨꯔꯣ ꯑꯇꯩ ꯀꯅꯥꯁꯨ ꯅꯠꯇꯤꯌꯦ, ꯃꯈꯥ ꯂꯩꯀꯥꯏꯒꯤ ꯏꯆꯦꯗꯧꯅ ꯂꯤꯔꯕ ꯄꯥꯈꯪ ꯑꯔꯤꯕ ꯑꯃ ꯂꯩꯕꯗꯣ, ꯑꯩꯗꯧꯅꯁꯨ ꯂꯤꯕ. ꯀꯅꯥꯅꯣ ꯍꯥꯏꯁꯦ? ꯍꯣ, ꯑꯗꯨꯕꯨꯔꯣ ꯇꯥ ꯆꯤꯡꯂꯦꯟꯗꯨꯅꯤ." "ꯆꯠꯊꯣꯏ ꯑꯁ꯭ꯋꯥꯏꯗ, ꯍꯨꯏ ꯆꯔꯤꯇꯠ ꯃꯥꯟꯕꯗꯨꯗ ꯐꯖꯕꯤ ꯂꯦꯝꯖꯕꯤ ꯑꯩꯅ ꯀꯃꯥꯏꯅ ꯌꯥꯗꯧꯔꯤꯒꯦ? ꯃꯇꯨꯡ ꯃꯅꯥꯎ ꯕꯤꯠ ꯍꯟꯕ ꯋꯥꯔꯤ ꯁꯥꯔꯛꯀꯅꯨ. ꯁꯦ ꯂꯦꯝꯕꯤ ꯑꯩꯗꯤ ꯄꯥꯈꯪ ꯃꯁꯛ ꯃꯇꯧ ꯐꯖꯕꯗꯅ ꯂꯩꯒꯗꯣꯏꯁꯦ, ꯈꯪꯂꯕ꯭ꯔꯥ?" ꯑꯁꯨꯝꯅ ꯉꯥꯏꯍꯥꯛ ꯋꯥꯔꯤ ꯋꯥꯇꯥꯏ ꯇꯧꯔꯕ ꯃꯇꯨꯡ ꯂꯦꯝꯕꯤ ꯃꯌꯨꯝꯗ ꯍꯜꯂꯛꯄꯒꯤ ꯂꯝꯕꯤꯗꯅꯤ ꯑꯉꯥꯡ ꯑꯃ ꯃꯈꯨꯠꯇ ꯀꯕꯣꯛ ꯆꯥꯔꯒ ꯂꯥꯛꯄꯗꯨ ꯎꯕꯗ ꯂꯦꯝꯕꯤ ꯄ꯭ꯔꯞ ꯆꯪꯁꯤꯟꯗꯨꯅ "ꯀꯩꯅꯣ ꯄꯤꯕ, ꯅꯪꯅ ꯆꯥꯔꯤꯗꯣ?" "ꯀꯕꯣꯛꯅꯦ, ꯌꯥꯝ ꯍꯥꯎꯖꯥꯅꯤꯡꯉꯣ." ꯑꯁꯤ ꯍꯥꯏꯗꯨꯅ ꯀꯕꯣꯛꯇꯨ ꯆꯤꯛꯀꯦ ꯇꯧꯕꯗ ꯂꯦꯝꯕꯤꯅ ꯐꯠ ꯃꯨꯜꯂꯦ꯫ "ꯑꯉꯥꯡꯅ ꯑꯊꯨꯝꯕ ꯀꯅꯥ ꯆꯥꯎ ꯍꯥꯏꯒꯦ? ꯊꯥꯖꯤꯜꯂꯛꯀꯅꯤ, ꯅꯌꯥꯗꯣ ꯇꯤꯟ ꯂꯣꯏ ꯆꯥꯕ ꯇꯥꯔꯦ. ꯆꯣ ꯅꯁꯛ ꯁꯛꯄ ꯑꯗꯨꯒ ꯇꯤꯜꯂꯥꯏ ꯈꯨꯝꯕꯤ ꯍꯦꯛ ꯃꯥꯜꯂꯗꯅ, ꯅꯁꯛꯇꯨ ꯎꯕꯗ ꯍꯥꯀꯠꯆꯩꯅꯦ." ꯄꯤꯕꯥ ꯄꯦꯔꯤ ꯇꯧꯔꯒ "ꯈꯪꯅꯤ ꯅꯪ, ꯑꯩꯈꯣꯏ ꯃꯥꯗ ꯍꯥꯏꯗꯣꯛꯀꯦ, ꯊꯤꯕꯣꯡꯖꯥꯎ ꯂꯩꯁꯥꯕꯤ ꯑꯔꯤꯕꯤ." "ꯍꯦ ꯃꯍꯥꯒꯤ ꯁꯤꯒꯩꯖꯟ, ꯅꯄꯥ ꯅꯝꯊꯤꯕꯒꯤ ꯃꯆꯥ ꯅꯝꯊꯤꯕꯣ! ꯃꯦ ꯆꯥꯎ ꯀꯕꯣꯛꯇꯣ ꯑꯩꯅ ꯀꯩ ꯇꯩꯁꯤꯜꯂꯝꯃꯝ." "ꯐꯔꯣꯏꯗꯧꯔꯤ ꯑꯉꯥꯡꯅꯤꯅ, ꯑꯩꯅꯗꯤ ꯁꯤꯡꯖꯨ ꯆꯥꯔꯨꯕꯒꯤ ꯃꯣꯔꯣꯛ ꯈꯔ ꯁꯥꯕ ꯐꯅꯕ ꯆꯥꯒꯦꯅ ꯃꯨꯜꯂꯨꯔꯒ." ꯃꯆꯤꯟꯗ ꯃꯨꯔꯨꯝ ꯁꯣꯟꯗꯨꯅ ꯆꯪꯂꯛꯄꯗ ꯃꯃꯥꯏꯕꯦꯝꯃ ꯉꯥꯟꯕꯤꯅ ꯃꯣꯔꯣꯛ ꯁꯣꯟꯗꯨꯅ ꯂꯩꯔꯤꯕꯗꯨ ꯂꯦꯝꯕꯤ ꯇꯥꯔꯝꯃꯤ꯫ "ꯏꯆꯥꯅꯨꯄꯤ ꯁꯤꯠꯂꯨ ꯌꯥꯗꯕꯤꯗꯨꯅ ꯌꯨꯝꯁꯤꯒꯤ ꯃꯈꯥꯗ ꯉꯥꯛꯇ ꯂꯩꯕ ꯍꯩꯇꯕꯅꯤ ꯇꯧꯔꯤꯁꯤ. ꯃꯁꯤꯅ ꯑꯗꯨꯝ ꯈꯨꯃꯨ ꯊꯣꯛꯇꯅ ꯀꯌꯥꯝ ꯀꯨꯏꯅ ꯂꯩꯈꯤꯒꯦ ꯍꯥꯏꯕꯅꯣ ꯈꯪꯗꯦ. ꯃꯁꯤ ꯈꯜꯂꯒ ꯀꯣꯏꯖꯣꯝꯕ ꯐꯪꯉꯤꯗꯣ ꯍꯦꯛ ꯇꯧꯔꯗꯕꯅꯤ. ꯃꯁꯥꯒꯤ ꯁꯛꯇꯥ ꯄꯨꯗꯥꯗ ꯍꯦꯛ ꯌꯦꯡꯗꯨꯅ ꯇꯧꯖ ꯁꯥꯔꯤꯁꯦ ꯌꯦꯡꯅꯤꯡꯗꯕꯅ." "ꯍꯣ ꯐꯔꯦ, ꯌꯦꯡꯅꯤꯡꯗ꯭ꯔꯗꯤ ꯌꯦꯡꯕꯤꯔꯅꯨ. ꯅꯃꯤꯠꯇꯣ ꯑꯩ ꯎꯗꯅꯕ ꯐꯤ ꯑꯃ ꯀꯤꯁꯤꯟꯕꯤꯔꯒꯦ. ꯊꯥꯏꯅꯗꯤ ꯃꯄꯨꯔꯣꯏꯕ ꯃꯃꯤꯠ ꯎꯗꯦ ꯍꯥꯏꯗꯅ ꯃꯥꯒꯤ ꯅꯨꯄꯤꯁꯨ ꯐꯤ ꯑꯃꯅ ꯃꯃꯤꯠ ꯀꯤꯁꯤꯜꯂꯒ ꯂꯩꯈꯤꯕꯒꯤ ꯋꯥꯔꯤꯒ ꯌꯥꯝ ꯂꯩꯈꯤꯗꯥꯏ. ꯑꯗꯨꯃꯥꯏꯅ ꯏꯃꯥꯁꯨ ꯅꯆꯥ ꯌꯦꯡꯅꯤꯡꯗꯕꯒꯤ ꯅꯃꯤꯠꯇꯣ ꯐꯤ ꯑꯃꯅ ꯀꯤꯁꯤꯜꯂꯒ ꯂꯩꯈ꯭ꯔꯣ." "ꯍꯦ ꯑꯔꯤꯕꯤ, ꯈꯨꯃꯨꯊꯣꯛꯄꯤ, ꯅꯄꯨꯟꯁꯤꯗ ꯆꯨꯛ ꯁꯥꯕ ꯇꯥꯔꯦꯅꯦ." "ꯍꯣ, ꯆꯨꯛꯀ ꯁꯥꯔꯣꯏ. ꯅꯌꯥ ꯅꯨꯄꯥ ꯐꯖꯕ ꯑꯃ ꯉꯥꯏꯔꯤꯕꯅꯦ ꯑꯩꯒꯤꯁꯦ, ꯑꯗꯨꯁꯨ ꯄꯥꯈꯪ ꯃꯆꯥ ꯃꯁꯛ ꯃꯇꯧ ꯐꯖꯕ." "ꯏꯁ, ꯌꯥꯝ ꯂꯦꯝꯖꯔꯦꯗ ꯏꯆꯥꯗꯤ. ꯍꯥ, ꯏꯆꯥꯅ ꯈꯨꯃꯨ ꯊꯣꯛꯄ ꯍꯦꯜꯂꯤꯈꯩ ꯅꯃꯥ ꯑꯩꯗꯤ ꯃꯌꯥꯝꯒꯤ ꯃꯤꯅꯣꯛ ꯃꯩꯁꯥ ꯃꯤꯋꯥ ꯇꯥꯕ ꯍꯦꯟꯒꯠꯂꯛꯏꯅꯦ."
ꯇꯥꯟꯖꯥꯁꯤꯗ ꯄꯤꯕꯥꯒꯤ ꯃꯃꯥ ꯁꯥꯟꯇꯤꯗꯨ ꯂꯥꯛꯂꯝꯃꯤ꯫ ꯍꯩꯃꯥ ꯁꯥꯟꯇꯤꯌꯥ ꯀꯔꯤ ꯂꯩꯔꯦ? ꯅꯨꯃꯤꯠ ꯆꯥꯛ ꯌꯨꯡꯕꯁꯤꯗ ꯅꯅꯥꯇꯣꯟ ꯁꯥꯃꯨ ꯃꯥꯟꯕꯗꯨꯅ ꯐꯤ ꯀꯥꯝꯃꯒ ꯂꯥꯛꯂꯤꯕꯗꯨꯅ ꯏꯅꯦꯒꯤ ꯅꯆꯥꯅꯨꯄꯤ ꯑꯔꯤꯕꯤꯁꯦ ꯈꯔ ꯐꯥꯖꯤꯟꯕꯤꯌꯨ꯫ ꯂꯩꯔꯦ ꯃꯇꯤꯛ ꯏꯀꯥꯏ ꯈꯪꯗꯕ ꯅꯣꯡꯃꯒꯤ ꯃꯄꯥꯟ ꯊꯣꯛꯂꯛꯏ꯫ ꯍꯣ ꯑꯗꯨꯕꯨ ꯀꯔꯤꯅꯣꯗꯣ ꯀꯣꯊꯗꯅ ꯂꯩꯒꯗꯕꯒꯤ ꯁꯔꯨꯛ ꯁꯠ ꯍꯦꯛꯇ ꯍꯥꯏꯌꯨ ꯀꯩꯗꯧꯒꯦ? ꯁꯨꯝꯗꯧꯕꯅꯤ ꯃꯇꯝ ꯂꯩꯕ ꯈꯤꯕꯤꯛꯇ ꯂꯦꯝꯕꯤꯅ ꯏꯆꯥꯒꯤ ꯉꯥꯃꯨꯛ ꯍꯦꯛ ꯃꯨꯟꯕꯗ ꯅꯠꯇꯅ ꯑꯊꯤꯕ ꯋꯥꯍꯩꯅ ꯍꯦꯛ ꯏꯆꯥꯗꯨꯗ ꯉꯥꯡꯂꯛꯄꯗꯣ ꯑꯩ ꯅꯨꯡꯉꯥꯏꯇꯦ꯫ ꯀꯩꯁꯨ ꯈꯟꯗ ꯂꯩꯔꯝꯕꯅꯤ ꯍꯧꯖꯤꯛꯇꯁꯨ ꯏꯆꯥꯗꯣ ꯀꯞꯂꯒ ꯍꯦꯛꯇ ꯍꯜꯂꯛꯏ꯫ ꯏꯆꯥꯅ ꯆꯥꯕ ꯉꯥꯃꯨꯛꯇꯣ ꯃꯨꯟꯕꯤꯕꯗ ꯅꯠꯇꯅ ꯅꯄꯥ ꯅꯝꯊꯤꯕꯒꯤ ꯃꯆꯥ ꯅꯝꯊꯤꯕ ꯍꯥꯏꯔꯛꯑꯦꯌꯦ꯫ ꯑꯩꯅ ꯍꯥꯏꯕꯗꯤ ꯑꯩꯒꯤ ꯏꯄꯨꯔꯣꯏꯕꯗꯣ ꯅꯝꯊꯤ ꯍꯥꯏꯗꯤ ꯃꯇꯧ ꯀꯔꯝꯅ ꯈꯪꯉꯤꯅꯣ ꯁꯤꯅꯤ ꯑꯩꯅ ꯌꯥꯝ ꯍꯪꯖꯅꯤꯡꯉꯤꯁꯦ꯫ ꯍꯦꯔꯥ ꯁꯨꯝ ꯇꯥꯒꯦ ꯌꯥꯎꯅ ꯇꯥꯕꯅꯤ ꯇꯥꯕ ꯁꯨꯝ ꯌꯥꯁꯤꯜꯂꯛꯇ꯭ꯔꯦꯗ꯫ ꯅꯋꯥꯗꯨꯕꯨ ꯀꯌꯥ ꯃꯁꯥ ꯅꯥꯟꯕ ꯃꯤꯅꯣ? ꯂꯝꯕꯤ ꯆꯠꯄꯗ ꯊꯩꯅꯕ ꯐꯥꯎꯕ ꯉꯝꯗꯦ꯫ ꯈꯔ ꯐꯖꯔꯗꯤ ꯐꯩꯌꯦ ꯃꯋꯥ ꯁꯨꯝ ꯃꯥꯟꯕ ꯈꯣꯡꯕꯥꯟ ꯃꯅꯝ ꯅꯝꯕꯗꯨꯕꯨ ꯈꯝꯕꯟꯕꯤꯒ ꯇꯧꯔꯤ ꯌꯦꯡꯅꯤꯡꯗꯕꯅ꯫ ꯅꯨꯄꯥ ꯐꯪꯗꯕꯤ ꯅꯪꯅꯗꯤ ꯀꯔꯤ ꯈꯪꯗꯧꯔꯤꯒꯦ? ꯐꯖꯒꯦꯔꯥ ꯊꯤꯒꯦꯔꯥ ꯅꯝꯊꯤꯒꯦꯔꯥ ꯈꯝꯕꯜꯂꯗꯤ ꯈꯝꯕꯜꯂꯦ꯫ ꯅꯪ ꯀꯩꯗꯧꯒꯦ ꯍꯥꯏꯕꯅꯣ? ꯆꯠꯊꯔ ꯑꯁ꯭ꯋꯥꯏꯗ ꯌꯦꯡꯅꯤꯡꯗꯦ꯫ ꯈꯪꯂꯤꯗꯅ ꯑꯗꯨꯕꯨꯗꯤ ꯃꯇꯨꯡ ꯃꯅꯥꯎ ꯁꯦꯜ ꯍꯪꯕ ꯂꯥꯛꯊꯜꯂꯛꯑꯣ ꯑꯩꯅ ꯀꯔꯤ ꯇꯧꯔꯛꯀꯦꯗꯨ ꯌꯦꯡꯉꯨ꯫ ꯁꯤ ꯍꯥꯏꯔꯝꯗꯨꯅ ꯏꯃꯨꯡꯗ ꯆꯪꯈꯤ ꯁꯥꯟꯇꯤ ꯂꯥꯎꯗꯨꯅ ꯂꯩꯍꯧꯏ꯫ ꯐꯔꯦ ꯀꯩꯅꯣ ꯅꯪ ꯈꯛꯇꯔꯣ ꯁꯦꯜ ꯁꯥꯟꯗꯣꯛꯏꯁꯤꯕꯣ? ꯉꯥꯟꯕꯤꯅ ꯁꯥꯟꯇꯤ ꯌꯥꯔꯦꯁꯦ ꯅꯪ ꯁꯥꯎꯅꯤꯡꯕꯗꯣ ꯑꯃꯨꯛꯇ ꯐꯥꯊꯔꯣ꯫ ꯑꯁꯤ ꯃꯤꯒ ꯈꯔ ꯃꯥꯟꯅꯗꯕꯅꯤ ꯑꯗꯨꯅ ꯅꯈꯣꯏ ꯁꯥꯎꯅꯨ꯫ ꯑꯩ ꯃꯇꯨꯡ ꯇꯧꯗꯅꯕ ꯁꯣꯏꯗꯅ ꯍꯥꯏꯔꯒꯦ꯫ ꯉꯁꯤꯒꯤꯗꯤ ꯅꯪꯅꯤ ꯑꯩꯒꯤ ꯃꯥꯏ ꯌꯦꯡꯂꯒꯅꯦ ꯅꯪ ꯑꯁꯥꯎꯕꯗꯣ ꯐꯥꯊꯔꯣ꯫ ꯐꯔꯦ ꯏꯅꯦ ꯃꯇꯨꯡ ꯃꯁꯤꯒꯤ ꯑꯔꯤꯕꯤꯁꯤꯅ ꯍꯦꯛ ꯎꯁꯤꯜꯂꯛꯇꯕꯗ ꯁꯥꯟꯇꯤ ꯑꯩꯒꯤ ꯏꯇꯤꯛ ꯈꯪꯍꯟꯗꯧꯅꯤ ꯍꯥꯏꯔꯤꯕꯁꯤꯅꯤ꯫ ꯁꯥꯟꯇꯤꯁꯨ ꯆꯠꯈꯤ ꯉꯥꯟꯕꯤ ꯃꯁꯥ ꯏꯁꯣꯟ ꯁꯣꯟꯅ꯫ ꯀꯔꯤ ꯄꯥꯞ ꯇꯧꯔꯨꯕꯩꯅꯣ ꯈꯪꯗꯦ ꯉꯥꯟꯕꯤ ꯑꯩꯅ ꯍꯟꯗꯛꯀꯤ ꯃꯄꯣꯛꯁꯤꯗ ꯃꯁꯤꯒꯤ ꯑꯔꯤꯕꯤꯁꯦ ꯏꯆꯥ ꯑꯣꯏꯅ ꯐꯪꯖꯔꯤꯁꯦ꯫ ꯉꯥꯟꯕꯤꯒꯤ ꯃꯆꯥꯁꯤ ꯂꯦꯝꯕꯤ ꯃꯇꯣꯝꯇꯅꯤ꯫ ꯃꯈꯣꯏ ꯏꯃꯨꯡ ꯑꯁꯤ ꯑꯋꯥꯠ ꯑꯄꯥ ꯂꯩꯇ ꯃꯈꯣꯏ ꯑꯍꯨꯝꯇꯃꯛ ꯂꯩꯕꯅꯤ꯫ ꯃꯃꯥ ꯃꯄꯥ ꯁꯥꯒꯩ ꯅꯥꯇꯩꯅ ꯌꯨꯝ ꯄꯥꯟꯅꯕ ꯐꯅ ꯍꯣꯠꯅꯔꯕꯁꯨ ꯂꯦꯝꯕꯤꯅ ꯌꯥꯕ ꯀꯧꯕ ꯂꯩꯔꯝꯗꯦ꯫ ꯁꯟꯙ꯭ꯌꯥ ꯋꯥꯏꯔꯝꯒꯤ ꯃꯇꯝꯗꯨꯗ ꯂꯦꯝꯕꯤ ꯇꯞ ꯇꯥꯕ ꯃꯈꯩ ꯇꯨꯝꯂꯨꯔꯒ ꯃꯁꯝꯒ ꯐꯥꯔꯤ ꯊꯣꯡꯖꯤꯜꯗ ꯂꯦꯞꯇꯨꯅ ꯂꯩꯔꯝꯕꯗꯨꯗ ꯉꯥꯟꯕꯤ ꯙꯨꯞ ꯁꯥꯕ ꯂꯣꯏꯔꯒ ꯃꯃꯥꯏ ꯑꯣꯟꯊꯣꯔꯛꯄꯗ ꯈꯪꯄ꯭ꯔꯦꯛ ꯈꯪꯗꯨꯅ "ꯑꯣꯏꯃꯥ ꯑꯩꯈꯣꯏ ꯊꯣꯡꯖꯤꯜꯗ ꯕꯨꯠ ꯂꯩꯔꯦꯅꯦꯍꯦ!" ꯎꯏꯔꯨꯝ ꯇꯧꯔꯒ ꯂꯩꯔꯝꯕ ꯂꯦꯝꯕꯤꯁꯨ ꯒ꯭ꯌꯥꯟ ꯇꯥꯗ ꯈꯪꯗꯨꯅ ꯃꯃꯥꯒꯤ ꯃꯅꯥꯛ ꯇꯝꯅ ꯄꯥꯏꯁꯤꯜꯂꯛꯏ꯫ "ꯍꯥ ꯕꯨꯠ ꯑꯕ ꯀꯥꯏꯗ ꯕꯨꯠꯅꯣ ꯏꯃꯥ?" "ꯍꯣꯏꯃꯥ ꯕꯨꯠꯅ ꯏꯅꯥꯛꯇ ꯄꯥꯏꯁꯤꯜꯂꯛꯑꯦ!" ꯁꯤ ꯍꯥꯏꯗꯨꯅ ꯉꯥꯟꯕꯤ ꯂꯦꯛꯊꯈꯤ ꯃꯇꯧꯗꯨꯗ ꯂꯦꯝꯕꯤ ꯉꯛꯅ "ꯀꯩꯅꯣ ꯇꯧꯏꯁꯤꯅ? ꯏꯃꯥ ꯍꯧꯒꯠꯂꯣ ꯀꯩꯗꯧꯔꯒꯦ?" ꯂꯦꯝꯕꯤꯅ ꯏꯁꯤꯡ ꯊꯥꯗꯨꯅ ꯋꯥꯈꯜ ꯂꯥꯛꯅꯕ ꯍꯣꯠꯅꯕꯗꯒꯤ ꯉꯥꯟꯕꯤ ꯋꯥꯈꯜ ꯇꯥꯔꯛꯂꯝꯃꯤ꯫ "ꯏꯃꯥ ꯋꯥꯈꯜ ꯇꯥꯔꯕ꯭ꯔꯣ?" "ꯁꯤꯔꯝꯅꯤꯗ ꯏꯃꯥꯒꯤ ꯏꯕꯦꯝꯃ ꯅꯪꯁꯦ ꯏꯆꯥ ꯑꯣꯏꯖꯔꯕꯁꯨ ꯅꯁꯛꯇꯨ ꯀꯤꯅꯦ꯫ ꯏꯆꯥꯒꯤ ꯑꯋꯥꯠꯄ ꯑꯃꯠꯇ ꯂꯩꯇ꯭ꯔꯕ ꯑꯀꯤꯕ ꯐꯤꯕꯝꯗꯨꯗ ꯅꯃꯥ ꯑꯩꯗꯤ ꯑꯁꯤ ꯊꯣꯡ ꯂꯥꯜꯂꯝꯗꯧꯔꯦꯅꯦ꯫ ꯌꯥꯔꯗꯤ ꯏꯃꯥ ꯀꯩꯅꯣ ꯈꯪꯗꯦ ꯑꯗꯨꯏ ꯁꯔꯨꯛ ꯉꯥꯏꯍꯥꯛ ꯄꯣꯊꯥꯔꯒ ꯆꯥꯛ ꯊꯣꯡꯉꯨ꯫ ꯑꯗꯨꯒꯤ ꯂꯣꯟꯆꯠꯇꯨꯅꯅꯤ ꯕꯦꯝꯃ ꯅꯋꯥ ꯐꯪꯗꯗꯅ ꯑꯔꯤꯕꯤ ꯑꯣꯏꯔꯤꯗꯨ꯫ ꯌꯥꯔꯦ ꯀꯩꯅꯣ ꯈꯪꯗꯦ ꯑꯔꯤꯕꯤ ꯐꯪꯗꯕꯤ ꯁꯤꯅ ꯑꯃꯨꯛꯇꯣꯏꯕ꯫ ꯅꯨꯃꯤꯠ ꯑꯁꯤꯁꯨ ꯍꯧꯈ꯭ꯔꯦ ꯃꯊꯪꯒꯤ ꯅꯨꯃꯤꯠ ꯊꯥꯖ ꯂꯥꯏꯖ ꯑꯃꯗꯤ ꯂꯦꯝꯕꯤ ꯃꯈꯣꯏ ꯑꯍꯨꯝ ꯀꯩꯊꯦꯜꯗ ꯂꯥꯛꯂꯝꯃꯤ꯫ ꯊꯥꯖꯅ "ꯆꯤꯂꯦꯝꯕꯤ ꯅꯪꯒꯤ ꯍꯧꯅꯕꯤ ꯃꯤꯅ ꯁꯦꯜ ꯄꯤꯔꯛꯇꯦꯅ ꯃꯤꯒꯤ ꯄꯣꯠꯆꯩ ꯃꯨꯟꯕꯤ ꯂꯥꯛꯄꯤꯗꯣ ꯇꯧꯔꯛꯀꯅꯨꯀꯣ꯫ ꯍꯣꯏ ꯕꯦꯝꯃ ꯌꯥꯗꯦ ꯍꯥꯏꯕ ꯑꯃ ꯈꯪꯍꯟꯗꯕ ꯌꯥꯗ ꯇꯧꯔꯤꯅꯤ꯫ ꯑꯗꯨ ꯅꯠꯇ꯭ꯔꯗꯤ ꯌꯥꯏ ꯍꯥꯏꯗꯅ ꯏꯊꯛ ꯀꯥꯔꯒ ꯊꯥꯕꯜ ꯆꯣꯡꯕꯁꯨ ꯌꯥꯎꯔꯛꯏꯕꯅꯤ꯫ ꯂꯥꯏꯖꯅ "ꯑꯗꯣ ꯏꯆꯦ ꯂꯦꯝꯕꯤ ꯁꯤꯡꯖꯨꯗꯤ ꯏꯆꯦꯅ ꯂꯩꯒꯗꯕꯅꯤꯀꯣ?" "ꯍꯣꯏꯗ ꯑꯩ ꯀꯥꯎꯗꯦ ꯀꯩꯗꯧꯔꯒꯦ? ꯂꯥꯛꯑꯣ ꯑꯁꯤꯒꯤ ꯃꯧ ꯅꯍꯥ ꯇꯧ ꯉꯝꯕꯤꯁꯤꯡꯁꯤꯒꯤ ꯃꯅꯥꯛꯇ ꯍꯥꯟꯅ ꯑꯃꯨꯛꯇ ꯁꯦꯜ ꯂꯧꯔꯨꯈꯤꯁꯤ꯫ ꯂꯦꯝꯕꯤ ꯄ꯭ꯔꯞ ꯊꯣꯏꯁꯅꯥꯒꯤ ꯃꯅꯥꯛ ꯇꯝꯅ ꯆꯪꯁꯤꯟꯗꯨꯅ "ꯂꯩꯗꯅꯒ ꯆꯦꯟꯕ ꯌꯥꯔꯣꯏ ꯉꯁꯤꯗꯤ꯫ ꯂꯦꯝꯕꯤ ꯑꯩꯅ ꯁꯨꯝ ꯐꯥꯗꯣꯛꯄꯁꯤꯗ ꯎꯁꯤꯠꯇꯕ ꯑꯃ ꯌꯥꯎꯔꯤꯅꯦ꯫ ꯌꯦꯡꯉꯨ ꯃꯇꯨꯡ ꯃꯅꯥꯎ ꯑꯩꯅ ꯁꯦꯜ ꯄꯤꯕ꯭ꯔꯥ ꯍꯥꯏꯗꯣ꯫ ꯀꯩꯅꯣ ꯂꯦꯝꯕꯤ ꯕꯦꯝꯃ ꯅꯪꯅ ꯅꯨꯡꯊꯤꯜ ꯄꯣꯕꯞꯁꯤꯗ ꯂꯋꯥꯏ ꯂꯨꯇꯣꯟꯁꯤ ꯍꯦꯛꯇ ꯂꯥꯛꯊꯔꯛꯏꯁꯤꯕꯣ? ꯃꯤꯅꯒ ꯇꯥꯔꯒ ꯑꯩꯁꯦ ꯂꯥꯟꯅ ꯎꯕ ꯇꯥꯔꯦ꯫ ꯆꯠꯂꯣ ꯁ꯭ꯋꯥꯏꯗ꯫ ꯉꯁꯤꯗꯤꯅꯦ ꯅꯪꯅ ꯐꯅ ꯍꯥꯏꯔꯁꯨ ꯑꯩꯅ ꯄꯤꯒꯗꯕ ꯂꯩꯇꯦ." "ꯏꯁ ꯑꯃꯨꯛꯀꯁꯨ ꯏꯁ! ꯁꯣꯝꯁꯦ ꯏꯀꯥꯏꯕꯒꯁꯨ ꯈꯖꯤꯛ ꯈꯪꯕꯤꯔꯤꯕ ꯑꯣꯏꯔꯦꯀꯣ꯫ ꯃꯤꯁꯤꯡꯁꯤꯅ ꯂꯥꯟꯅ ꯎꯍꯟꯅꯤꯡꯗ꯭ꯔꯕꯗꯤ ꯑꯩꯒꯤ ꯁꯦꯜꯗꯣ ꯄꯤꯊꯣꯛꯄꯤꯔꯛꯑꯣ꯫ ꯄꯤꯔꯛꯇ꯭ꯔꯤ ꯐꯥꯎꯕꯗꯤꯈꯔ ꯃꯤꯅ ꯂꯥꯟꯅ ꯎꯍꯟꯈꯤꯕ ꯇꯥꯔꯤ꯫ ꯀꯔꯤ ꯐꯩ ꯑꯗꯨ ꯑꯣꯏꯇꯥꯔꯗꯤ ꯅꯪꯒꯤ ꯁꯦꯜꯗꯣ ꯁꯨꯛꯄꯤ ꯄꯤꯔꯔꯣꯏ꯫ ꯅꯪ ꯀꯩꯗꯧꯒꯦ ꯍꯥꯏꯕꯅꯣ?" "ꯑꯣ ꯄꯤꯔꯔꯣꯏ ꯍꯥꯏꯕ ꯅꯠꯇ꯭ꯔꯣ? ꯄꯤꯔꯔꯣꯏ ꯅꯪ ꯇꯧꯅꯤꯡꯕ ꯇꯧꯔꯣ." "ꯐꯩ ꯑꯗꯨ ꯑꯣꯏꯇꯥꯔꯗꯤ ꯁꯤꯒꯤ ꯋꯥꯡꯈꯩ ꯐꯤ ꯑꯍꯨꯝꯁꯦ ꯄꯨꯈꯤꯕ ꯇꯥꯔꯦꯗꯅ." "ꯑꯔꯤꯕꯤ ꯀꯩꯅꯣ ꯅꯪꯅ ꯇꯧꯔꯤꯕꯗꯣ? ꯊꯅꯝꯃꯣ ꯍꯥꯏꯕꯅꯦ ꯑꯗꯨꯗꯤ꯫ ꯍꯩ ꯁꯤꯠꯇꯕꯤ ꯑꯔꯤꯕꯤ ꯈꯨꯃꯨ ꯊꯣꯛꯄꯤ ꯅꯋꯥ ꯐꯪꯔꯨꯅꯨ ꯅꯪꯀꯣ꯫ ꯅꯪ ꯐꯤꯗꯨ ꯄꯨꯈ꯭ꯔꯕꯅꯤꯅ ꯀꯣꯛꯅꯔꯕꯅꯤ꯫ ꯅꯪꯒꯤ ꯁꯦꯜꯗꯣ ꯑꯃꯨꯛ ꯍꯟꯅ ꯊꯧꯕ ꯂꯥꯛꯄ ꯌꯥꯔꯔꯣꯏ." "ꯁꯒꯣꯜ ꯃꯥꯡꯕꯤ ꯄꯤ ꯅꯆꯤꯟꯗꯨ ꯈꯨꯝꯃꯛꯀꯅꯨ ꯇꯥꯅꯤꯡꯗꯦ꯫ ꯅꯪꯒꯤ ꯐꯤ ꯊꯨꯠ ꯂꯥꯎꯕꯁꯤꯒ ꯑꯩꯒꯤ ꯁꯦꯜ ꯌꯥꯝꯕꯗꯨꯒ ꯍꯦꯛꯇ ꯁꯛꯆꯤꯟꯅꯕ ꯌꯥꯕ ꯅꯠꯇꯦ꯫ ꯅꯁꯥꯗ ꯈꯪꯅ ꯁꯦꯜꯗꯣ ꯄꯤꯔꯛꯇ꯭ꯔꯕꯗꯤ ꯌꯦꯡꯉꯨ ꯑꯩꯅ ꯃꯈꯥ ꯇꯥꯅ ꯀꯔꯤ ꯇꯧꯔꯛꯀꯦ ꯍꯥꯏꯕꯗꯣ꯫ ꯅꯔꯝꯆꯠ ꯑꯗꯨꯅꯅꯦ
nawa phangdadana aribi oirido laizana ngasina kai mulage se thasana migi pot munbido tarukano haina hekta mulaga lai haibanida tumi lei he noina kari khange masigi mongsia yak tau ngami du pini kaya di koire mana toksinaraga aigi sel piraktribase adudi yade haiba ma khangan bataba singju yonbi ahalda dunasu taugadabani isana tawido matik sarabani ekhoi kaithel sida masigi nupisi uni khanbadane kaithel ga amata thokningdrabani adubu hingdabadi yadabanina thokningda thoklaklibasini laizana abo asigi ise sina kaidobaga yauge isui bema nongmada magi potpham sida sel thoba kaya nati aina haidi magi sel do kadaida thamge sini mapuriba phangi thabak sudana sel tali masidai sida mana potpham sima tek phamlaga migi sendona khwang koisilakbadaidi mapuriba su nongma kangda khana saina tawredo gyan taba maunati makhal ni miyoibasi aikhoi miyoibasi amatta manaba nati sese nakhoi gi singju do sida leire yasang lakpagi matamdani lembi amadi leisabi aniduga ising sokpa thoklaklam thazana ichia kainom tangena saurakadoira lembi na hangdoiradi sasat amuk kothadan leido sarukpudi thazana kaishunateda ichena hauzik phawa yum pandrise kaigino ho apama nupa amta leitre adunani aina nongmagi lisilaktana aribi mingthol phangisi oiningdana oibaga natte dani bisi isai ama leidaine muningduna muba natte khoimu oirubai mubani do adumaina ne aisu liningduna liba natte abama phangdraduna libane yarba isai gadi pachai ado hauzik pawa su khandana kayam koina leidoino adui saruk tasinglen do oirasu yambasida isega chaisu kaisu hanaramoi tathoya saida sakta buda da mangon leinabra aina hauzik phawa aribi oreise sese aidinia pakhang masa masakasya yengbada chabada haudoba makhandoribani haibaga tawbaga makoina phamlibadugi mamangda nupani khaksatkhibadu ubada lembina asidi sathina phajai hai ai aribi mingthol athuba matamda honglani thamoi mahi chele haiba noibo naizana kaidoragi chele minangbo lai oknarabur tawridubo oknari ai lai nupa oknari tu yengo asida satliba nupa sia asi ubada ai mangonda pu ngauri thasana ai asidi mamang lai kai naubagi marupni haiba mamingna wanglen haibra kaino ma kawe haibaduni asi pamino isile minangise ha wanglen haiba masakni matawni mamingni kaya ada ningthi zariba mabu ye ubada aidi pu ngausari aina hauzik phawba aribi oirise ma ngairaba oiba tai siai duna matomda yam ikaina ga nuksei matawduda laiza amadi thajasu lembi da yenglaga nuksei thajana ai naubu thengnabaga mangon hailage nasigidi yum hanaba tawrasi laizana ado sidaidi isegi liri matik masin kanba adagi motna leiba samgado hani khangdabagi tawbadudi yadrego sidaidi kena leiradawni hoi bema noi naidasu aine na khangjai numidang do ngasidi lembi yam wakhal nungaina hanga maru pokhaibi masugi phani ka selaga chak thonglambadu ubada mamana is karino saksang sida numidang sida hanga maru pokhaibi na ngan thoiramlibasina mai pema mithae ima yam horokanu ko tanja sida lembi gi mapai bungo nongyaisu saksangda manama singkhara pusinduna sanglaklam I karino ngasi aina urisibo manglo taibunglo chahi na bo ayaw khrabadi phana kegera masu marang setkera susi no yadaba sani koithok tabi samna hairabada ipagi bem kini isana kusuga sanadaba masu setana phajarabani do haidana ngan thoiramlibase ngasi ko ai khoidok si thoningakani ko aina sakwa khang nungaina mondamda tawjabase pungkai kai tawro noi taina onjinaraga ne loisalawro noi I tawri sing aribisi masanta lakpa malida mama khangdeda kadom thokadoribano ama hayadi ama pusiliadi tawrasan magi pamba
ꯈꯨꯃꯨꯁꯤ ꯂꯝꯃꯨꯛ ꯁꯥꯡꯅ ꯊꯣꯛꯀꯦꯔꯥ ꯀꯩꯗꯧꯒꯦꯒꯦ ꯑꯄꯥꯝꯕ ꯃꯑꯣꯡꯗ ꯂꯩꯔꯁꯟ ꯏꯆꯥ ꯃꯊꯟꯇꯟ ꯃꯥꯒꯤ ꯇꯪ ꯇꯥꯕ ꯑꯃꯗꯤ ꯈꯪꯕ ꯄꯥꯝꯃꯤ ꯑꯁꯨꯝꯅ ꯀꯌꯥꯝ ꯀꯨꯏꯅ ꯂꯩꯈꯤꯗꯧꯔꯤꯕꯅꯣ ꯈꯪꯗꯦ ꯃꯃꯥ ꯃꯄꯥ ꯑꯅꯤꯒꯤ ꯅꯥꯏꯇꯣꯝ ꯄꯣꯛꯄꯤ ꯑꯣꯏꯕꯅ ꯂꯦꯝꯕꯤ ꯀꯦꯅ ꯃꯧꯅ ꯂꯩꯔꯛꯏ ꯌꯨꯝꯕꯥꯟꯕꯒꯤ ꯋꯥ ꯍꯦꯛ ꯄꯜꯂꯨꯕꯗ ꯃꯅꯥꯗ ꯍꯥꯞꯇ ꯑꯗꯨꯃꯛ ꯂꯩꯔꯛꯈꯤꯕꯅꯤ ꯍꯧꯖꯤꯛꯇꯤ ꯄꯪꯌꯥꯝ ꯌꯥꯝꯗꯕꯤ ꯆꯍꯤ 39 ꯃꯌꯥ ꯍꯩꯖꯤꯜꯂꯛꯂꯕꯅꯤ ꯅꯥꯀꯜ ꯑꯃꯔꯣꯝꯗꯅ ꯊꯥꯖꯅ ꯄꯥꯎꯁꯤꯜꯂꯛꯇꯨꯅ ꯅꯥꯎꯕꯁꯨ ꯈꯪꯂꯕꯅꯤ ꯑꯗꯨꯅ ꯃꯥꯒꯤ ꯃꯔꯨꯞ ꯋꯥꯡꯂꯦꯟꯗ ꯄꯥꯎ ꯑꯗꯨ ꯇꯝꯃꯤ ꯃꯤꯗꯤ ꯃꯁꯛ ꯃꯇꯧ ꯐꯖꯕꯅꯤꯅ ꯁꯦꯟꯖꯥꯎ ꯄꯥꯏꯕꯤ ꯂꯤꯇꯛ ꯇꯧꯕꯤ ꯂꯩꯁꯥꯕꯤꯅꯒ ꯅꯨꯡꯁꯤ ꯍꯩꯔꯤꯀꯣ ꯋꯥꯡꯂꯦꯟ ꯀꯩꯅꯣ ꯅꯪ ꯉꯥꯡꯉꯤꯗꯨꯅ ꯀꯩꯅꯣ ꯏꯇꯥꯎ ꯌꯥꯗꯦꯕ ꯃꯤꯗꯤ ꯂꯥꯏꯕꯛ ꯐꯕꯅꯤꯅ ꯋꯥꯁꯣꯏ ꯉꯥꯡꯅ ꯂꯩꯗꯣ ꯁꯔꯨꯛꯄꯨꯗꯤ ꯋꯥꯗꯣ ꯃꯌꯦꯛ ꯁꯦꯡꯅ ꯋꯥꯈꯜ ꯇꯥꯅ ꯃꯑꯣꯡꯗ ꯍꯥꯏꯕ ꯀꯩꯗꯧꯒꯦ ꯍꯣ ꯑꯗꯨꯕꯨꯔꯣ ꯑꯩꯈꯣꯏ ꯈꯨꯜꯗ ꯂꯩꯕꯤ ꯈꯤꯇꯪ ꯒꯥꯇꯤ ꯂꯤꯇꯛ ꯇꯧꯕꯤ ꯂꯩꯁꯥꯕꯤ ꯑꯃꯅ ꯅꯪꯁꯦ ꯑꯍꯥꯟꯕ ꯎꯕꯃꯛꯇꯗ ꯄꯥꯝꯖꯔꯨꯔꯦ ꯍꯥ ꯀꯔꯤꯕ ꯂꯤꯇꯛ ꯇꯧꯕꯤ ꯂꯩꯁꯥꯕꯤꯕ ꯍꯣꯏ ꯁꯦꯜꯒꯗꯤ ꯄꯥꯏꯕꯅꯦ ꯃꯆꯤꯟ ꯃꯅꯥꯎꯁꯨ ꯃꯇꯣꯝꯇ ꯅꯪ ꯃꯗꯨꯒꯤ ꯅꯨꯄꯤꯗꯨ ꯂꯧꯔꯗꯤ ꯊꯕꯛ ꯁꯨꯗ꯭ꯔꯁꯨ ꯈꯣꯡꯒ꯭ꯔꯥꯏ ꯅꯤꯛꯂꯒ ꯆꯥꯕ ꯌꯥꯗꯣꯏꯅꯤ ꯇꯥꯅꯤꯡꯗꯦꯅ ꯅꯥꯎꯕ ꯑꯩꯈꯣꯏ ꯏꯃꯥꯒ ꯂꯦꯡꯒꯥ ꯑꯣꯏꯗꯧꯕꯤ ꯅꯨꯄꯤꯗꯣ ꯀꯃꯥꯏꯅ ꯏꯇꯨ ꯑꯣꯏꯗꯣꯏꯅꯣ ꯉꯝꯃꯣꯏꯀꯣ ꯑꯩ ꯍꯣ ꯉꯝꯗ꯭ꯔꯁꯨ ꯁꯦꯜ ꯈꯔ ꯂꯧꯊꯣꯛꯄ ꯌꯥꯅꯕ ꯃꯥꯜꯍꯟꯕꯤꯗꯨꯗꯤ ꯇꯧꯕ ꯌꯥꯏꯗꯅ ꯌꯥꯏꯅꯦ ꯑꯗꯨꯃꯗꯤ ꯑꯩꯒꯤ ꯍꯩꯅꯕꯤꯅꯤ ꯅꯣꯡꯃ ꯅꯤꯅꯤꯒꯤ ꯃꯇꯨꯡ ꯋꯥꯡꯂꯦꯟ ꯑꯃꯗꯤ ꯂꯦꯝꯕꯤ ꯈꯨꯜꯒꯤ ꯂꯝꯄꯥꯛꯇꯨꯗ ꯎꯅꯔꯝꯃꯤ ꯀꯨꯁꯨ ꯃꯇꯥꯗꯨꯗ ꯉꯥꯡꯁꯪ ꯉꯥꯡꯕ ꯐꯅꯦꯛꯀ ꯁꯦꯠꯂꯒ ꯂꯥꯛꯄꯗꯨꯗꯗꯤ ꯋꯥꯡꯂꯦꯟ ꯁꯨꯒꯠꯇꯨꯅ ꯐꯖꯕꯅ ꯂꯣꯏꯔꯤ ꯎꯇꯤꯟꯅ ꯃꯣꯔꯣꯛ ꯆꯤꯟꯕ ꯃꯥꯜꯂꯤ ꯍꯥ ꯀꯩ ꯃꯥꯜꯂꯦ ꯍꯥꯏꯕꯅꯣ ꯍꯥ ꯍꯥꯏꯗꯤ ꯌꯥꯝ ꯄꯛꯆꯩ ꯍꯥꯏꯕ ꯀꯨꯆꯨꯗꯨꯒ ꯃꯆꯨꯗꯨꯒ ꯌꯥꯝ ꯐꯖꯩꯅ ꯏꯇꯣꯝ ꯇꯥꯏꯖꯕꯅꯤꯗ ꯏꯁ ꯐꯖꯕꯅꯤ ꯑꯗꯨꯅꯕꯨ ꯐꯖꯕꯤ ꯑꯩꯁꯦ ꯍꯧꯖꯤꯛ ꯐꯥꯎꯕ ꯀꯅꯥꯝꯇ ꯌꯦꯡꯗ ꯅꯪ ꯂꯥꯛꯄ ꯉꯥꯏꯔꯝꯂꯤꯕꯁꯤꯅꯤ ꯂꯩꯔꯤ ꯃꯇꯤꯛ ꯃꯃꯥꯏꯗꯤ ꯐꯖꯅ ꯊꯥꯔꯦ ꯍꯥꯏ ꯅꯇꯣꯝꯇ ꯃꯔꯨꯝ ꯁꯨꯝ ꯁꯣꯟꯗꯅ ꯂꯩꯔꯒꯦ ꯍꯥꯏꯕ꯭ꯔꯣ ꯅꯪꯕꯣ ꯍꯥ ꯁꯣꯟꯗꯤ ꯏꯆꯦꯅ ꯚꯥꯞ ꯐꯕꯒꯤ ꯁꯦꯔꯥꯅ ꯇꯥꯕ ꯑꯣꯏꯔꯝꯒꯅꯤ ꯀꯩ ꯏꯆꯦ ꯍꯥꯏꯕ ꯑꯩꯅ ꯆꯍꯤ ꯈꯖꯤꯛꯈꯛ ꯍꯟꯕꯒꯤꯕꯨ ꯏꯆꯦ ꯒꯥꯏꯗꯨꯗꯤ ꯀꯧꯔꯛꯀꯅꯨꯗ ꯕꯤꯠ ꯈꯛ ꯇꯦꯛꯀꯦ ꯇꯧꯏ ꯍꯧꯖꯤꯛꯀꯥꯟꯒꯤ ꯃꯤꯡ ꯐꯖꯕꯒ ꯌꯥꯝ ꯊꯣꯟꯅꯗꯥꯏꯅꯦ ꯑꯗꯨꯒꯨꯝꯕ ꯑꯃ ꯀꯣꯛ ꯀꯧꯔꯁꯨ ꯌꯥꯕꯁꯤꯗ ꯑꯁ ꯍꯩꯅꯔꯣꯏꯗꯧꯔꯤꯗꯩꯗꯤ ꯂꯤꯗ ꯂꯤꯁꯤꯜꯂꯒꯁꯨ ꯏꯀꯥꯏꯕ ꯈꯪꯗꯦꯗ ꯆꯨꯝꯃꯤ ꯏꯆꯦ ꯀꯧꯕꯁꯨ ꯀꯧꯍꯟꯅꯤꯡꯗꯕꯤꯒ ꯇꯧꯏ ꯁꯛꯇꯥꯁꯤꯒ ꯁꯨꯝ ꯇꯧꯔꯁꯤ ꯑꯩꯁꯨ ꯍꯦꯛ ꯅꯪꯉꯣꯟꯗ ꯃꯤꯡ ꯀꯧꯕꯗꯨꯁꯨ ꯅꯨꯡꯉꯥꯏꯇꯦ ꯆꯍꯤꯒꯤ ꯃꯇꯥꯡꯁꯤꯅ ꯅꯥꯀꯜ ꯑꯃꯔꯣꯝꯗ ꯊꯝꯈ꯭ꯔꯒ ꯏꯄꯨꯔꯣꯏꯕꯗ ꯃꯤꯡ ꯀꯧꯕꯁꯦ ꯑꯩꯈꯣꯏꯒꯤ ꯆꯠꯅꯕꯤꯗ ꯐꯠꯇꯦ ꯑꯗꯨꯅ ꯆꯍꯤꯁꯦ ꯅꯪꯅ ꯍꯜꯂꯁꯨ ꯇꯥ ꯋꯥꯡꯂꯦꯟꯅ ꯍꯦꯛꯇ ꯀꯧꯔꯒꯦ ꯋꯥꯡꯂꯦꯟ ꯃꯇꯣꯝꯇ ꯍꯥꯏꯖꯩ ꯁꯤ ꯃꯇꯥꯡꯁꯤꯗꯤ ꯍꯧ ꯊꯥꯒꯩ ꯆꯦꯟꯅꯤꯡꯉꯦ ꯏꯁꯩꯇ ꯑꯔꯤꯕꯤ ꯃꯥꯅ ꯑꯩꯉꯣꯟꯗ ꯇꯥ ꯋꯥꯡꯂꯦꯟ ꯀꯧꯏ ꯑꯣꯏ ꯁꯦꯜꯒꯤ ꯃꯌꯥꯏꯁꯦ ꯌꯥꯝ ꯀꯜꯂꯦ ꯇꯥ ꯋꯥꯡꯂꯦꯟ ꯀꯩꯗꯧꯔꯒꯦ ꯍꯥꯏꯕꯅꯤ ꯅꯪꯕꯣ ꯀꯩꯁꯨ ꯇꯧꯗꯦꯗ ꯑꯩꯁꯤ ꯃꯊꯥ ꯁꯥꯕ ꯊꯕꯛ ꯑꯃ ꯁꯨꯝ ꯇꯧ ꯑꯗꯨꯒꯤ ꯃꯇꯥꯡꯗ ꯀꯣꯛꯁꯤꯗ ꯑꯗꯨꯝ ꯈꯟꯗꯅ ꯂꯩꯔꯝꯃꯤ ꯑꯗꯨꯕꯨ ꯀꯩ ꯋꯥꯅꯣ ꯁꯤꯗꯩꯗꯤ ꯋꯥ ꯑꯝꯇ ꯂꯣꯠꯇꯅ ꯑꯩꯉꯣꯟꯗ ꯂꯣꯏꯅ ꯍꯥꯏꯔꯣ ꯑꯩꯅꯁꯨ ꯑꯉꯝꯕ ꯃꯇꯦꯡ ꯄꯥꯡꯂꯗꯕꯅꯤ ꯍꯥꯏꯔꯗ꯭ꯔꯅꯤ ꯇꯧꯔꯤꯁꯤꯕꯣ ꯍꯣꯏꯗ ꯍꯥꯏꯔꯒꯦ ꯑꯍꯥꯟꯕ ꯍꯦꯛ ꯎꯅꯕꯗ ꯍꯥꯏꯕꯁꯤꯗꯤ ꯅꯨꯡꯉꯥꯏꯇꯦꯅ ꯇꯧꯕꯅꯤ ꯑꯗ ꯅꯪꯅ ꯍꯥꯏꯔꯣ ꯍꯥꯏꯔꯕꯅꯤꯅ ꯍꯦꯛꯇ ꯍꯥꯏꯔꯒꯦ ꯁꯨꯝꯗꯧ ꯑꯩꯁꯦ ꯁꯦꯜ ꯈꯔ ꯃꯤꯉꯣꯟꯗꯒꯤ ꯂꯧꯁꯤꯟ ꯀꯔꯕꯥꯔ ꯃꯆꯥ ꯇꯧꯒꯦ ꯑꯗꯨꯁꯨ ꯗꯥꯎꯅ ꯌꯥꯗ꯭ꯔꯤꯁꯨ ꯀꯔꯕꯥꯔꯗꯣ ꯃꯥꯏ ꯄꯥꯛꯇ꯭ꯔꯕ ꯁꯦꯜꯁꯨ ꯃꯥꯡꯂꯕ ꯑꯗꯨꯒꯤ ꯑꯩꯁꯦ ꯁꯦꯜ ꯈꯔ ꯃꯤꯅ ꯊꯧꯖꯤꯜꯂꯛꯇꯅ ꯃꯊꯥ ꯁꯥꯔꯤ ꯏꯁ ꯑꯗꯨꯏꯕꯨ ꯅꯪꯒꯤ ꯂꯦꯝꯕꯤ ꯑꯩ ꯑꯃ ꯏꯆꯥꯎ ꯆꯥꯎꯅ ꯂꯩꯔꯒ ꯀꯔꯤꯒꯤ ꯇꯥ ꯋꯥꯡꯂꯦꯟꯅ ꯃꯊꯥ ꯁꯥꯗꯣꯏꯅꯣ ꯁꯦꯜ ꯍꯥꯏꯗꯣ ꯉꯁꯤꯒꯤꯗꯤ ꯁꯤꯅ ꯐꯅꯕ ꯁꯤꯟꯅꯈ꯭ꯔꯣ ꯃꯊꯪ ꯎꯅꯕꯗ ꯑꯃꯨꯛ ꯄꯤꯔꯒꯦ ꯉꯥꯏꯍꯥꯛ ꯋꯥꯔꯤ ꯁꯥꯟꯅꯔꯕ ꯃꯇꯨꯡ ꯃꯌꯨꯝꯗ ꯍꯟꯅꯔꯛꯂꯝꯃꯤ ꯂꯦꯝꯕꯤꯗꯤ ꯅꯨꯄꯥ ꯀꯣꯏꯔꯕꯅꯤ ꯁꯥꯗꯅ ꯍꯌꯦꯡꯋꯥꯏ ꯂꯨꯍꯣꯡꯕꯗ ꯀꯔꯤ ꯄꯨꯕ ꯍꯥꯏꯗꯅ ꯈꯜꯂꯤ ꯐꯅꯦꯛꯀꯁꯦ ꯈꯔ ꯌꯥꯝ ꯄꯨꯒꯦ ꯇꯖꯣꯞ ꯍꯦꯛꯇ ꯂꯨꯍꯣꯡꯕ ꯌꯥꯕ ꯅꯠꯇꯦ ꯑꯁꯨꯛ ꯀꯨꯏꯅ ꯑꯄꯥꯝꯕ ꯅꯨꯄꯥ ꯈꯜꯂꯒ ꯐꯪꯉꯀꯥꯟꯁꯤꯗ ꯀꯔꯤꯒꯤꯅ ꯇꯖꯣꯞ ꯆꯠꯀꯅꯤꯒꯦ ꯍꯣꯏ ꯏꯃꯥ ꯀꯔꯤꯅꯣꯅꯦ ꯆꯔꯣꯏ ꯃꯥꯟꯕꯤ ꯅꯪꯅ ꯍꯟꯗꯛ ꯃꯔꯛ ꯇꯧꯈꯠꯂꯛꯏꯕꯁꯤꯕꯣ ꯏꯃꯥ ꯅꯆꯥꯁꯦ ꯍꯟꯗꯛꯇꯤ ꯕꯁꯟꯇ ꯂꯥꯛꯂꯕ ꯀꯨꯏꯔꯔꯣꯏ ꯅꯆꯥ ꯁꯥꯒꯩ ꯑꯣꯟꯈꯤꯗꯧꯕ ꯑꯗꯨꯅ ꯅꯆꯥꯅ ꯄꯨꯅꯕ ꯑꯎꯟꯄꯣꯠ ꯂꯩꯁꯤꯟꯕ ꯍꯧꯔꯣ ꯇꯖꯣꯞ ꯆꯠꯄꯗꯤ ꯑꯩꯗꯤ ꯉꯝꯃꯣꯏ ꯑꯗꯨꯒ ꯑꯩꯅ ꯇꯥꯟꯖꯕ ꯁꯦꯜꯁꯤꯗꯤ ꯀꯩꯝꯇ ꯀꯥꯏꯊꯣꯛꯄ ꯉꯝꯃꯣꯏ ꯍꯌꯦꯡꯋꯥꯏ ꯅꯨꯄꯥ ꯃꯌꯨꯝꯗ ꯁꯦꯟꯗꯣꯏ ꯆꯥꯔꯨꯒꯦ ꯏꯆꯥꯅ ꯍꯟꯗꯛ ꯃꯍꯧꯁꯥꯒ ꯃꯥꯟꯅꯗꯦ ꯍꯥꯏꯔꯤꯁꯤꯗꯤ ꯕꯁꯟꯇ ꯂꯥꯛꯄꯒꯤ ꯑꯣꯏꯔꯦ ꯏꯆꯥꯒꯤ ꯕꯁꯟꯇꯁꯤꯕꯨ ꯀꯌꯥꯝ ꯀꯨꯏꯅꯒꯤꯅꯣꯅꯦ ꯀꯔꯝꯕ ꯈꯣꯏꯃꯨꯅꯣꯅꯦ ꯏꯆꯥꯗ ꯉꯪꯂꯔꯤꯕꯗꯨꯕꯣ ꯅꯆꯥ ꯑꯩꯅ ꯈꯟꯕ ꯅꯨꯄꯥꯕꯨ ꯇꯖꯣꯞ ꯇꯧꯔꯛꯀꯗ꯭ꯔꯣ ꯏꯟꯈꯠꯂꯛꯂꯤꯕ ꯆꯍꯤ 15 ꯃꯌꯥꯒꯤ ꯅꯌꯥ ꯅꯨꯄꯥꯅꯤ ꯃꯃꯤꯡꯅ ꯇꯥ ꯋꯥꯡꯂꯦꯟ ꯆꯠꯊꯣꯛꯑꯦ ꯁ꯭ꯋꯥꯏꯗ ꯀꯔꯤ ꯊꯣꯛꯏꯅ ꯇꯧꯖ ꯁꯥꯔꯤꯅꯣ ꯅꯁꯥꯒꯤ ꯐꯤꯕꯝꯗꯣ ꯈꯔ ꯌꯦꯡꯉꯨꯅꯤ ꯏꯃꯥꯒꯤ ꯏꯕꯦꯝꯃ ꯑꯣꯏꯒꯗꯧꯕ ꯇꯧ
Nang angang masa nati, ima bu, wayam na niya, ngangan gano. Ima, tasinadabi thokre. Kaidorage, aina chahi khara khasik hanbaba. Nupa na nupidagi chahi halagana kemta haidaba. Aduga nupi na nupadagi sahi taramu khak hanbadana. Adugyam, ima na nabugi dubu kaigino haibani. Nupi na haladi selpai haido, ima na kemta khangdabra haibani. Somdana nauba amadi Wanglen sak sanari. Wanglen, selgi khalaga aisi yabai wani ko. Tandi talabazat. Nupi na lisilaguse, pazaba mek leite. Setok zathokpadagi kaidagi zusinadi. Isi lembisina mukena thikre, hanadagi thizarakpara kai. Naubana. Aikoidi sel phangmuna marun. Ado ngasai kuina wari sanaridubu kai sanarake. Khangdeda, aidi yet taraga oitum phawduhani. Lisilakpagi irangdi mai. Aini ise gaurubu, ise gaurukanu. Hausikangi ming ama thonbido, tholuga haizili. Aribi mana aigondabu Tawanglen kain ikta kaurukpi wani. Ha, Tawanglen ba. Ai sirida, media deko. Aribi na Tawanglen ga kauriko. Yam nokning braibo, nganu thonguse, yumda pura chajagi sani yam rokanu. Yam nokning ngadi nokhoron. Saugino kaidoroge. Aribi na Tawanglen kauri aduda khaknok nokning na tawbi wani. Yari ai noksaron. Ado nupi nan mase na khulli haibniko. Somda lembidi nungaibu wakhaldani leib. Pamzaba thamoino khoidazaba phanglani haibagi asada. Nakal amaromdana Wanglendi atopa nupi unari ayingbina. Aina tari pause chumme natro. Aribiduna aingondagi kari henke. As ai isana yadi haibani. Naubana amutang unawai duda unarubani. Sauronu kaidoroge. Isi gumbiduda ai kari ta khanbaga leizadeko. Wakal paraga buttu edo tawdorena. Phai. Matung amok ana unarama thoklabadi natai kaya saroi. Tupini na khara phazardi phai. Sebot aribi manbado kayam pamgi khangdeba. Pamdi kadoroge. Yengu thazadraga matung khara leragane. Ta singlengi nupi uradam. Somdana lembidu phi makal tingthoklaga injinduna thaza amadi laizada phazabra na hangli. Sisya phazadro aidi masimadi pamibo. Thazana phabudi phazai ada khitangdi musingba mali. Laizana thazana haigumdana kusu khra mamjanba mali. Noi hainingise aisi mui si natro. Mui haiba ngamdabagi koithokta hekta haibai waneba. Laizana yam paitok pesin tawbasa masak thizili yam thuna hanusali unsa ko yainabani isi lembia nangamuk thizani. Laizana wa laithorakpaduda lebisu makhatada atopa wa oina onthoklaga. Adu lairi madugi soinau Wanglen haibado. Handakti pakna unaba nate. Kaidokhrabanu khangdi. Mase aingondagi lapthoknaba yamna kanna hotnabagi mami tai. Khangi handak unaraba matung magi maong yengthokpa tangai phati. Thazana ichia aidi ta singlena isibu nungsise. Aduda sunatana ta singlena nongmadi isena magi nungsibabu khanglapo isan. Matamduda mana kaya waba haibado nongmadi isena khanglaksanuna yamni ngamdana hairami. Is kari gaidi wazadoiba. Aso kuina liri isibu phangzadabadawna aigumba ariba mongonda yadawba lembi nate. Sisi lembi aina pangkrabadi aigi oidna khaktokloi. Tanzaduda lembi amadi Wanglen unarami. Lembi na kaina ta Wanglen nangna khalise. Ai khakna so unase haibado. Aisu khra ikaibagado phauri poni khangba. Phawu phawan kichi. Khumuto mana tagatek baigase. Pambuga susari. Yarese ado aisi noida karam kana pusinge haino. Aidi phi phane khanbaga loirabani. Aduna chahi matangnaga pharak tasilakpani. Aduna luhongnaba tawrasi. Aidi angang yam oiri luhongmagi matam watlina imana hai. Aduna luhongba ngamkiroi. Isega sanaba ma ngalingaidi yengnaba tawbiro. Aya chatkri. Aya aina khoidazaba mamakna asumainaga hai. Idomtaga thanami. Phai angang petawa nangama phabadi lembi engondadi oinagi thabak. Lembi engonda singnaraklabadi aina khaklemna tharoi. Adoirasu ainga sidi khitang ungaiti haribasi. Lembi mayum yauraga surita phamduda phamlaga makuta pairiba lei adu pairaga mana amam setlaga. Nungsidi. Asi hairaga lei mana singdu makhada thadai.
ꯑꯁꯨꯝ ꯇꯧꯔꯛꯄꯅ ꯂꯦꯝꯍꯧꯔꯤꯕ ꯃꯅꯥꯗꯨ ꯅꯨꯡꯁꯤ ꯍꯥꯏꯕ ꯋꯥꯍꯩ ꯑꯁꯤ ꯇꯥꯕꯗꯨꯗ ꯂꯦꯝꯕꯤ ꯍꯔꯥꯎꯅ ꯑꯌꯥ ꯅꯨꯡꯁꯤꯁꯨ ꯇꯥꯕ ꯑꯗꯨꯒ ꯑꯩꯕꯨ ꯆꯍꯤ ꯃꯇꯥꯡꯁꯤꯅ ꯃꯉꯣꯟꯗꯒꯤ ꯄꯪꯌꯥꯝꯗ ꯌꯥꯝꯗꯕꯤ ꯆꯍꯤ ꯈꯖꯤꯛꯈꯛ ꯍꯟꯕꯒꯤ ꯑꯩꯕꯨ ꯃꯤꯔꯥꯏꯕꯤꯕ ꯑꯩ ꯊꯋꯥꯏꯁꯦ ꯌꯥꯝ ꯅꯨꯡꯉꯥꯏꯇꯦ ꯍꯥꯏꯔꯤꯕꯁꯤꯅꯦ ꯄꯥꯝꯖꯕ ꯅꯨꯄꯥꯅ ꯃꯤꯔꯥꯏꯕꯁꯦ ꯁꯨꯃꯥꯏꯅ ꯋꯥꯕꯖꯥꯠ 이마기 이베마 리슬레의 마틱 노무노무기 마통 혹다바수 헨질레이니 하 나티 아이나 하이바디 레이시 마랑시 까리노 하이바니다 마치 세가르게 헥타사 카이바시부 하우나리 브라이미 마시 리슬럭바다기 ngaurabane ngauraba 호 ngaure ai ngaure 마tam kuina yening hulludraba lembi wanglen uruba mikup aduda thamoi yening hunjakiba adubu ꯑꯩꯒꯤ ꯑꯄꯥꯝꯕ ꯈꯨꯗꯤꯡ ꯃꯥꯁꯨ ꯄꯥꯝꯒꯗꯕꯅꯤ ꯍꯥꯏꯕꯗꯤ ꯂꯩꯇꯕꯅ ꯋꯥꯡꯂꯦꯟ ꯂꯦꯝꯕꯤꯕꯨ ꯃꯤꯔꯥꯏꯔꯛꯈꯤ ꯃꯄꯥꯟ ꯏꯄꯥꯟꯒ ꯊꯣꯛꯀꯅꯤ ꯈꯪꯗ ꯂꯩꯔꯝꯕꯅꯤ ꯂꯦꯝꯕꯤ ꯊꯥꯖ ꯑꯃꯗꯤ ꯂꯥꯏꯖꯅ ꯊꯦꯝꯗꯨꯅ ꯄꯨꯊꯣꯛꯄꯤꯔꯛꯂꯝꯃꯤ ꯂꯥꯏꯖꯅ ꯌꯥꯔꯦ ꯇꯣꯛꯑꯣ ꯍꯥꯏꯕꯅꯤ ꯏꯆꯦꯅ ꯀꯞꯄꯁꯦ ꯁꯨꯝ ꯌꯦꯡꯉꯒ ꯍꯨꯏ ꯑꯅꯥꯎꯕꯤ ꯆꯔꯤ ꯇꯠꯄꯤꯗꯣ ꯌꯥꯝ ꯃꯥꯜꯂꯦꯕ ꯍꯣ ꯑꯃꯥꯟꯕ ꯑꯃ ꯂꯩꯔꯤꯗꯣ ꯌꯥꯝ ꯐꯔꯕꯅꯤ ꯑꯗꯣ ꯑꯩ ꯋꯥꯡꯂꯦꯟꯁꯦ ꯑꯩꯅ ꯌꯥꯝ ꯅꯨꯡꯁꯤꯖꯔꯨꯔꯦ ꯑꯗꯨꯅ ꯐꯥꯗꯕ ꯌꯥꯗꯦ ꯊꯥꯖꯅ ꯃꯁꯥꯅ ꯌꯥꯗꯕꯁꯤꯕꯨ ꯀꯃꯥꯏꯅ ꯐꯥꯗꯣꯏꯅꯣ ꯏꯁꯦ ꯌꯥꯕꯨ ꯌꯥꯒꯗ꯭ꯔꯣ ꯑꯄꯪꯕꯤ ꯂꯧꯁꯤꯡꯅ ꯁꯃꯨ ꯐꯥꯕꯅꯤ ꯀꯥꯎꯒꯅꯤ ꯑꯁꯨꯝꯅ ꯅꯣꯡꯃꯒꯤ ꯅꯨꯃꯤꯠ ꯑꯃꯗ ꯋꯥꯡꯂꯦꯟꯕꯨ ꯀꯧꯗꯨꯅ ꯋꯥ ꯁꯝꯊꯣꯛꯅꯁꯤ ꯍꯥꯏꯗꯨꯅ ꯌꯨꯝ ꯑꯃꯗ ꯀꯧꯔꯝꯃꯤ ꯌꯨꯝꯗꯨꯒꯤ ꯃꯤꯗꯨꯅ ꯋꯥꯡꯂꯦꯟ ꯂꯦꯝꯕꯤ ꯉꯥꯏꯕꯨ ꯑꯣꯏꯅ ꯏꯃꯨꯡꯗ ꯐꯝꯍꯜꯂꯒ ꯃꯄꯥꯟꯗ ꯊꯣꯛꯂꯛꯂꯝꯃꯤ ꯕꯦꯅꯨꯅ ꯏꯕꯨꯡꯉꯣ ꯉꯥꯏꯍꯥꯛ ꯐꯝꯂꯝꯃꯨꯀꯣ ꯑꯩ ꯃꯄꯥꯟꯗ ꯑꯃꯨꯛꯇ ꯊꯕꯛ ꯂꯣꯏꯁꯤꯜꯂꯨꯈꯤꯒꯦ ꯂꯦꯝꯕꯤꯁꯨ ꯂꯥꯛꯑꯅꯤꯗ ꯉꯥꯏꯍꯥꯛꯀꯤ ꯃꯇꯨꯡ ꯂꯦꯝꯕꯤ ꯍꯔꯥꯎ ꯂꯥꯛꯂꯝꯃꯤ ꯏꯅꯦ ꯑꯩꯅ ꯍꯥꯏꯕ ꯋꯥꯗꯣ ꯀꯝꯗꯧꯕꯅꯣ ꯕꯦꯃꯥ ꯑꯩꯒꯤꯗꯤ ꯁꯦꯜꯗꯨ ꯁꯣꯏꯗ꯭ꯔꯒ ꯂꯣꯏꯔꯦ ꯑꯇꯩꯗꯤ ꯅꯪ ꯑꯗꯨꯝ ꯇꯧꯖꯔꯣ ꯏꯃꯨꯡꯗ ꯑꯩꯅ ꯐꯝꯍꯜꯂꯒ ꯊꯅꯝꯂꯕꯅꯤ ꯊꯣꯡ ꯂꯣꯟꯁꯤꯟꯒꯦꯔꯥ ꯑꯃ ꯇꯧꯒꯦꯔꯥ ꯑꯗꯨꯗꯤ ꯅꯪ ꯑꯄꯥꯝꯕ ꯇꯧꯖꯔꯣ 이네기 셀두디 아이니 소이다나 삐라다반 아두디 이냐 아시 마판다기 통음도 룬실루키게 아썸나 렘비나 와삼톡나 시거우두나 왕렌무 파람 탱질락바 마tamduda 왕렌나 라이바 카domda 렘비 상락바니 사오야데 hꯧꯖꯤꯛꯀꯥꯟꯗꯤ 누pa ꯈꯛꯇꯅ 누pi ꯐꯥꯅꯤ ꯍꯥꯏꯕ ꯂꯩꯇꯦ 누피ꯅꯁꯨ 누pa ꯐꯥꯕ ꯌꯥꯏ ꯀꯩ ꯁꯤ ꯍꯥꯏꯗꯨꯅ 누paꯗꯨꯗ ꯌꯦꯡꯂꯛꯄꯗ ꯂꯦꯝꯕꯤ ꯌꯥꯝ ꯉꯛꯅ ꯀꯅꯥꯅꯣ ꯅꯪꯗꯤ ꯀꯥꯁꯤꯗ ꯃꯇꯧ ꯀꯔꯝꯅ ꯑꯔꯤꯕꯤ ꯅꯪꯒꯤ ꯅꯑꯣꯡꯗꯣ ꯈꯪꯂꯕ꯭ꯔꯥ ꯈꯪꯗꯦ ꯋꯥꯡꯂꯦꯟꯒꯤ ꯃꯍꯨꯠ ꯁꯤꯜꯂꯒ ꯆꯠꯄꯤꯗꯕ ꯌꯥꯗꯦ ꯍꯥꯏꯃꯟꯕꯗꯒꯤ ꯑꯩꯁꯤ ꯂꯥꯛꯈꯤꯕ ꯑꯗꯨꯕꯨ ꯉꯁꯤꯁꯦ ꯑꯩꯒꯤ ꯑꯣꯏꯅꯗꯤ ꯂꯥꯏꯕꯛ ꯐꯕ ꯅꯨꯃꯤꯠ ꯍꯥꯏꯕꯗꯨ ꯑꯣꯏꯔꯦ ꯅꯨꯡꯁꯤꯖꯕꯤ ꯅꯪ ꯅꯩꯕ ꯐꯥꯕꯤ ꯄꯥꯝꯖ ꯂꯩꯔꯤꯕ ꯏꯐꯝꯗꯗꯤ ꯏꯔꯨꯖꯅꯤꯡꯕꯒ ꯊꯣꯡꯒ꯭ꯔꯥ ꯇꯦꯛꯄꯒ ꯑꯝꯍꯥ ꯑꯣꯏꯔꯦꯗꯣ ꯀꯩꯅꯣ ꯑꯩ ꯇꯩꯁꯤꯕꯣ ꯑꯁ ꯃꯪꯒꯗꯤ ꯅꯠꯇꯦꯀꯣ ꯏꯁꯣꯔ ꯃꯪ ꯑꯃꯨꯛ ꯇꯧꯍꯟꯕꯤꯔꯝꯃꯨ 누pa 파리니나 돌아가 원나래 가만히 덩대는 hojikpo 라이복때 땀람바니 카독로 그대로 아이디 이사는 야제 하이 따닝게니 아리바 라우 야 tumna nim dan lo ai dang chin baga ngamoy asuk kuina ari biming thol phangdan lere ise nangum ari ba maga wai thong na badate ngamlo yai sini aidi yumda kan kari gum yak aibo yumda satlo na talagadi aina miyam pumbana ngasi nangna toribudo khangangani lembi makhong sangna tingthoklaka loyedana lembi ai pibet masa chaninguba amang malek to howe haibado enthoida phasu phatmande isor nangsi ainadi madugi ma agangdo oirambanina thongasi lonsindana kayada wana phakre khanbani ba aina thengla phawma se chek larokte nadi adugadi aina phari nu pa se onare lembi ai gi thirai bakasida थमोइनो खोइदासेबा मागा वाइथोंनो हाइना तमलमद्रबो होइरेको अयम पेंदे सिंगलेन दि सोमदा नोकफेट का तौजरी सिंगलेना लेंबीबु असुकी मति खंजबन अदुबु लेंबीना यादबनी खंगौदा वांगलेन अमदि लेंबी अनिना उनबा वरी साबदु उरगा चिंगलेन खंबनजदुना वांगलेनगा वरी सानखिबनी वांगलेना सुमागे अनिंगबा पामा करिनो हाइबा चिंगलेना मयक सिंगना खंगहनखि असुमना तपना वांगलेन अमदि लेंबी लापथोकनरकपा अमदि खंगौदना लेंबीना वा समथोकना सी हाइदुना युम अमदा लाउ हाइरकपदो चिंगनदुना चिंगलेनबो वांगलेना थारकपनि चिंगलेना इसोरसे लैदि लैबिसा लाइबक्तबु तमलमलबदि एतो वाइथुम अरिबिनि मथोंग सादबसि सादेदा ममित नमि थइ दुपा फारनि दो हाइदना पामजो फंगलनि दो खंजरम माना टेंथाख अदुगैना मुमोन मिनोक तमना लई
ꯁꯤꯅꯤ ꯂꯥꯏꯕꯛ ꯅꯨꯃꯤꯠ ꯇꯤꯅꯧ ꯇꯝꯂꯕꯗꯤ ꯑꯩꯒꯤ ꯍꯦꯛꯇ ꯑꯣꯏ ꯍꯥꯏꯗꯣ ꯂꯦꯝꯕꯤ ꯆꯤꯡꯂꯦꯟꯗ ꯃꯃꯤꯠ ꯐꯩꯅ ꯌꯦꯡꯗꯨꯅ ꯍꯣꯏ ꯇꯨꯃꯤꯟ ꯅꯣꯛꯂꯤꯗꯣ ꯅꯃꯥꯏ ꯀꯥꯏꯒꯤꯔꯣ ꯍꯥ ꯌꯥꯝ ꯊꯨꯅ ꯅꯌꯨꯝ ꯍꯜꯂꯣ ꯂꯥꯎ ꯍꯥꯏꯕꯅꯦ ꯁꯦꯜ ꯄꯥꯝꯕꯁꯨ ꯁꯦꯜ ꯄꯤꯒꯦ ꯂꯥꯛꯑꯣꯕ ꯅꯨꯄꯥ ꯑꯣꯏꯕ ꯑꯩꯒꯤ ꯏꯖꯠꯄꯨ ꯁꯦꯜ ꯈꯔꯒ ꯆꯥꯡꯗꯝꯅꯒꯦ ꯈꯟꯒꯅꯨ ꯅꯨꯄꯥ ꯑꯣꯏꯕ ꯑꯩꯒꯤ ꯏꯖꯠ ꯃꯥꯡꯍꯜꯂꯦ ꯍꯥꯏꯗꯅ ꯍꯧꯖꯤꯛ ꯂꯩꯀꯥꯏ ꯁꯤꯟꯕ ꯊꯨꯡꯅ ꯀꯣꯏ ꯂꯥꯎ ꯍꯥꯏꯕ꯭ꯔꯣ ꯏꯇꯨ ꯑꯣꯏꯔꯗꯕꯅꯤꯅ ꯃꯤꯅ ꯊꯤꯅ ꯉꯥꯡꯅꯕꯗꯨꯁꯨ ꯑꯃꯨꯛ ꯅꯨꯡꯉꯥꯏꯇꯦ ꯑꯗꯨꯅ ꯍꯧꯈ꯭ꯔꯕꯗꯤ ꯍꯧꯈ꯭ꯔꯦ ꯍꯧꯖꯤꯛꯇꯤ ꯂꯝꯂꯥꯟꯕ ꯑꯃꯠꯇꯒꯤ ꯋꯥꯈꯜ ꯈꯟꯗ ꯑꯩꯁꯦ ꯅꯄꯨꯔꯣꯏꯕꯅꯤ ꯈꯟꯕ ꯍꯧꯔꯦ ꯅꯠꯇ꯭ꯔꯗꯤ ꯉꯁꯤꯒꯤ ꯊꯧꯗꯣꯛ ꯑꯁꯤ ꯑꯩꯅ ꯃꯤꯌꯥꯝ ꯄꯨꯝꯕꯗ ꯈꯪꯍꯟꯒꯅꯤ ꯂꯦꯝꯕꯤ ꯑꯩꯕꯨ ꯀꯤꯍꯜꯂꯤꯕ ꯀꯥꯏꯗꯨꯅꯤ ꯍꯥ ꯑꯩ ꯆꯥꯈ꯭ꯔꯦꯗꯀꯣ ꯅꯨꯃꯤꯠ ꯑꯁꯤꯃꯁꯨ ꯍꯧꯈ꯭ꯔꯦ ꯂꯦꯝꯕꯤꯒꯤ ꯃꯃꯥ ꯃꯄꯥ ꯑꯅꯤꯗꯤ ꯃꯁꯥꯅ ꯈꯪꯍꯧꯗ ꯁꯦꯟ ꯆꯣꯡ ꯇꯧꯈꯤꯕꯁꯤꯗ ꯉꯛꯄ ꯍꯔꯥꯎꯕ ꯑꯅꯤꯃꯛ ꯄꯤꯛ ꯊꯜꯂꯝꯃꯤ ꯅꯨꯃꯤꯠ ꯇꯥꯗ꯭ꯔꯤꯉꯩ ꯊꯤꯟꯕꯤꯔꯛꯎ ꯍꯥꯏꯕꯗꯒꯤ ꯂꯦꯝꯕꯤ ꯉꯟꯅ ꯊꯤꯜꯂꯛꯂꯝꯃꯤ ꯏꯁꯥꯅ ꯅꯍꯥꯟꯈꯩ ꯉꯥꯏꯔꯤ ꯍꯥꯏꯕ ꯄꯥꯈꯪ ꯃꯆꯥꯁꯤꯗꯤ ꯏꯁꯥꯗꯒꯤ ꯆꯍꯤꯕꯨ ꯍꯜꯂꯤꯅꯦ ꯏꯃꯥ ꯌꯥꯝ ꯍꯧꯔꯛꯀꯅꯨꯀꯣ ꯅꯨꯄꯥ ꯑꯣꯟꯅꯕꯅꯤ ꯑꯣꯟꯅꯕ ꯑꯩ ꯂꯨꯍꯣꯡꯕꯒ ꯉꯝꯃꯣꯏ ꯍꯥꯏꯁꯤꯅꯤ ꯍꯦꯛ ꯇꯥꯅꯤꯡꯗꯦꯅꯦꯍꯦ ꯑꯔꯤꯕꯤ ꯋꯥꯁꯣꯏ ꯉꯥꯡꯂꯛꯀꯅꯨ ꯁꯤ ꯍꯥꯏꯗꯨꯅ ꯉꯥꯟꯕꯤ ꯃꯁꯥꯒꯤ ꯀꯥꯗꯒꯤ ꯊꯣꯛꯈꯤ ꯇꯟꯖꯥꯁꯤꯗ ꯂꯥꯏꯖ ꯑꯃꯗꯤ ꯊꯥꯖ ꯃꯈꯣꯏ ꯑꯅꯤꯁꯨ ꯂꯥꯛꯇꯨꯅ ꯂꯥꯏꯖꯅ ꯆꯦ ꯀꯃꯥꯏꯅ ꯇꯧꯔꯤꯅꯣ ꯊꯣꯡ ꯂꯣꯟꯁꯤꯟꯕꯗ ꯅꯨꯄꯥꯗꯣ ꯃꯁꯛ ꯌꯦꯡꯍꯧꯗ꯭ꯔꯕꯕ ꯏꯆꯦ ꯂꯦꯝꯕꯤ ꯅꯪꯕꯣ ꯑꯩ ꯊꯣꯔꯥꯕꯤ ꯂꯥꯡꯒꯅꯨꯅꯦ ꯃꯤꯅ ꯇꯥꯔꯒ ꯌꯥꯝ ꯏꯀꯥꯏꯖꯩ ꯃꯁꯤꯒꯤ ꯂꯦꯝꯕꯤꯁꯤꯅ ꯀꯨꯏꯅ ꯑꯔꯤꯕꯤ ꯑꯣꯏꯔꯤꯁꯦ ꯅꯨꯄꯥ ꯅꯍꯥ ꯐꯥꯒꯦ ꯍꯣꯠꯅꯕꯗ ꯑꯔꯤꯕ ꯑꯃ ꯑꯣꯏꯅ ꯐꯥꯏ ꯍꯥꯏꯕꯗꯣ ꯑꯩ ꯏꯀꯥꯏ ꯍꯥꯏꯔꯤꯁꯤꯅꯤ ꯊꯥꯖꯅ ꯌꯥꯔꯤꯁꯤ ꯍꯧꯈ꯭ꯔꯦ ꯂꯥꯏꯕꯛꯇ ꯇꯝꯂꯝꯗ꯭ꯔꯕꯗꯤ ꯑꯩꯈꯣꯏꯅ ꯄꯥꯝꯃꯤ ꯍꯥꯏꯗꯅ ꯁꯦꯝꯅꯤꯡꯕ ꯃꯑꯣꯡꯗ ꯁꯦꯝꯕ ꯌꯥꯗꯦꯗꯣ ꯏꯆꯦꯒꯤ ꯉꯁꯤꯒꯤ ꯊꯧꯗꯣꯛ ꯑꯁꯤꯅ ꯃꯁꯤꯅ ꯁꯥꯈꯤꯅꯤ ꯑꯩꯈꯣꯏꯁꯨ ꯈꯪꯖꯤꯜꯂꯤ ꯏꯁꯥꯒ ꯆꯥꯟꯅꯗꯕ ꯌꯦꯡꯂꯨꯕꯒꯤꯅꯤ ꯉꯁꯤ ꯏꯆꯦꯅ ꯆꯣꯞꯄ ꯅꯪꯗꯧꯔꯤꯕꯁꯤꯁꯨ ꯑꯗꯨꯕꯨ ꯇꯥ ꯆꯤꯡꯂꯦꯟꯅ ꯏꯆꯦꯕꯨ ꯅꯨꯡꯁꯤꯕ ꯑꯣꯏꯕꯒꯤ ꯆꯣꯞꯄꯗꯤ ꯆꯣꯞꯅꯗ꯭ꯔꯦꯗꯅ ꯂꯥꯏꯖꯅ ꯏꯆꯦꯁꯨ ꯈꯜꯂꯒ ꯑꯃꯨꯛꯇꯪ ꯌꯦꯡꯉꯨꯅꯤ ꯇꯥ ꯆꯤꯡꯂꯦꯟꯅ ꯏꯆꯦꯕꯨ ꯅꯨꯡꯁꯤꯖꯕꯒꯤ ꯆꯥꯡꯁꯦ ꯐꯅ ꯌꯥꯝꯅ ꯅꯨꯡꯁꯤꯖꯔꯁꯨ ꯏꯆꯦꯅ ꯄꯥꯝꯗꯦ ꯈꯪꯕꯒꯤ ꯇꯨꯃꯤꯟꯅ ꯂꯩꯈꯤꯕꯅꯤ ꯏꯆꯦꯅꯗꯤ ꯇꯥ ꯆꯤꯡꯂꯦꯟꯒꯤ ꯊꯃꯣꯏ ꯃꯁꯛ ꯈꯪꯕꯤꯈꯤꯗꯦ ꯃꯇꯝꯗꯨꯗ ꯇꯥ ꯆꯤꯡꯂꯦꯟꯗꯣ ꯀꯌꯥꯝ ꯋꯥꯔꯝꯅꯤ ꯏꯆꯦꯅꯁꯨ ꯋꯥꯡꯂꯦꯟ ꯅꯨꯡꯁꯤꯔꯒ ꯋꯥꯡꯂꯦꯟꯅ ꯏꯆꯦꯒꯤ ꯊꯃꯣꯏ ꯃꯁꯛ ꯈꯪꯕꯤꯗꯕ ꯃꯇꯝꯗ ꯐꯪꯂꯤꯕ ꯆꯩꯅꯥ ꯑꯗꯨꯗꯒꯤ ꯇꯥꯗꯅ ꯇꯥ ꯆꯤꯡꯂꯦꯟꯅꯁꯨ ꯐꯪꯉꯤ ꯍꯥꯏꯕꯁꯤꯗꯤ ꯃꯌꯦꯛ ꯁꯦꯡꯂꯕ ꯋꯥꯐꯝꯅꯤ ꯑꯗꯨ ꯄꯨꯝꯅꯃꯛ ꯑꯣꯏꯗꯨꯅꯁꯨ ꯑꯩ ꯄꯦꯟꯗꯦ ꯍꯥꯏꯔꯤꯁꯤꯅꯤ ꯄꯥꯝꯃꯤ ꯍꯥꯏꯗꯨꯅ ꯏꯁꯥꯒ ꯆꯥꯟꯅꯗꯕ ꯊꯕꯛꯇꯤ ꯈꯛ ꯇꯧꯒꯦ ꯈꯟꯒꯅꯨꯀꯣ ꯀꯣꯏꯍꯧꯕ ꯅꯠꯇꯦ ꯆꯣꯞꯄ ꯏꯀꯥꯏꯕ ꯅꯪꯕ ꯍꯥꯏꯕꯁꯦ ꯐꯠꯇꯦꯗꯀꯣ ꯇꯥ ꯋꯥꯡꯂꯦꯟ ꯃꯆꯥ ꯅꯪꯁꯦ ꯑꯔꯤꯕꯤꯁꯨ ꯀꯨꯏꯅ ꯑꯣꯏꯔꯛꯏꯁꯦ ꯅꯨꯄꯥ ꯑꯔꯤꯕ ꯐꯥꯅꯕ꯭ꯔꯥ ꯍꯥꯏꯕꯅꯤꯗ ꯅꯨꯄꯥ ꯑꯣꯟꯅꯅ ꯐꯥꯔꯨꯔꯦ ꯑꯩ ꯊꯥꯖꯅ ꯑꯁ ꯏꯆꯦ ꯌꯥꯔꯦ ꯇꯣꯛꯑꯣ ꯍꯥꯏꯕꯅꯤ ꯑꯗꯨꯏ ꯁꯔꯨꯛ ꯑꯣꯏꯔꯣꯏꯗꯕꯗ ꯋꯥꯡꯂꯦꯟꯒꯤ ꯋꯥꯈꯜ ꯊꯥꯗꯣꯛꯂꯒ ꯇꯥ ꯆꯤꯡꯂꯦꯟꯒ ꯅꯨꯡꯉꯥꯏꯅ ꯑꯣꯏꯅ ꯄꯥꯜꯂꯣ ꯑꯁꯨꯝꯅ ꯃꯇꯝ ꯈꯔꯒꯤ ꯃꯇꯨꯡ ꯑꯔꯤꯕꯗꯨ ꯂꯨꯍꯣꯡꯂꯝꯃꯤ ꯆꯤꯡꯂꯦꯟ ꯍꯣꯏꯒꯤ ꯏꯃꯨꯡꯁꯨ ꯂꯦꯝꯕꯤ ꯍꯣꯏꯗꯒꯤ ꯇꯥꯗꯅ ꯑꯋꯥꯠ ꯑꯄꯥ ꯂꯩꯇꯕ ꯏꯃꯨꯡꯅꯤ ꯆꯥꯛ ꯇꯣꯛꯂꯕ ꯃꯇꯨꯡ ꯂꯦꯝꯕꯤ ꯐꯤ ꯁꯨꯔꯤ ꯆꯤꯡꯂꯦꯟꯁꯨ ꯂꯦꯝꯕꯤꯒꯤ ꯃꯅꯥꯛꯇ ꯐꯝꯗꯨꯅ ꯁꯨꯃꯥꯏꯅ ꯅꯪꯅ ꯑꯩꯒꯤ ꯐꯤꯒꯁꯦ ꯁꯨꯅꯤ ꯍꯥꯏꯕ ꯊꯥꯖꯗꯦ ꯏꯁꯣꯔꯁꯦ ꯂꯩꯗꯤ ꯂꯩꯕ ꯆꯠꯅꯤ ꯌꯥꯔꯦꯀꯣ ꯍꯧꯈꯤꯕ ꯋꯥꯔꯤꯒꯗꯣ ꯄꯨꯊꯣꯛꯅꯅꯕ ꯍꯣꯠꯅꯕꯤꯔꯅꯨ ꯑꯩꯅ ꯍꯥꯏꯅꯤꯡꯕꯗꯤ ꯐꯅꯌꯥꯝꯅ ꯍꯣꯠꯅꯔꯁꯨ ꯂꯥꯏꯕꯛꯇꯕꯨ ꯇꯝꯂꯝꯗ꯭ꯔꯕꯗꯤ ꯎꯄꯥꯏ ꯂꯩꯇꯦ ꯍꯥꯏꯕꯒꯤ ꯋꯥꯅꯤꯗ ꯅꯪꯅꯗꯤ ꯑꯩꯁꯦ ꯑꯔꯤꯕꯅꯦꯅ ꯄꯥꯝꯗ꯭ꯔꯤꯕ ꯅꯁꯥ ꯑꯔꯤꯕꯤ ꯑꯣꯏꯔꯤꯁꯤꯗꯤ ꯍꯦꯛ ꯀꯥꯎꯊꯣꯛꯇꯅ ꯍꯣꯏ ꯌꯥꯔꯦ ꯇꯥꯖꯅꯤꯡꯗ꯭ꯔꯦ ꯑꯔꯤꯕꯤ ꯑꯩꯉꯣꯟꯗꯒꯤ ꯍꯦꯟꯅ ꯑꯃꯨꯛꯀ ꯇꯥ ꯆꯤꯡꯂꯦꯟꯅ ꯂꯤꯔꯤꯅꯤ ꯍꯥꯏꯕꯁꯦ ꯀꯥꯎꯕꯤꯗꯕ ꯐꯩ ꯑꯗꯨꯒ ꯍꯧꯈ꯭ꯔꯕ ꯊꯧꯗꯣꯛꯇꯣ ꯁꯨꯝ ꯃꯀꯣꯛꯇꯒꯤ ꯄꯨꯊꯣꯛꯂꯒ ꯏꯀꯥꯏꯕ ꯄꯤꯗꯣꯏ ꯑꯣꯏꯔꯗꯤ ꯑꯩ ꯏꯄꯥꯝ ꯆꯠꯆꯈ꯭ꯔꯒꯦ ꯍꯣꯏ ꯌꯥꯔꯦ ꯏꯕꯦꯝꯃ ꯅꯨꯄꯥ ꯑꯣꯟꯗꯅ ꯐꯥꯕꯤ ꯂꯩꯁꯥꯕꯤ ꯑꯔꯤꯕꯤ ꯑꯩꯌꯥ ꯃꯁꯤ ꯍꯥꯏꯌꯦ ꯍꯦꯛꯇ ꯍꯥꯏꯌꯦ ꯁꯤ ꯍꯥꯏꯗꯨꯅ ꯃꯅꯥꯛꯇ ꯇꯥꯔꯝꯕ ꯅꯨꯡ ꯑꯃ ꯂꯧꯈꯠꯇꯨꯅ ꯆꯤꯡꯂꯦꯟ ꯇꯝꯅ ꯂꯪꯂꯛꯄꯗ ꯇꯥꯟꯖꯥ ꯆꯥꯅ ꯃꯅꯦꯝ ꯏꯕꯦꯝꯃꯁꯨ ꯃꯃꯧꯒꯤ ꯃꯅꯥꯛꯇ ꯂꯥꯛꯄꯗ ꯃꯅꯦꯝꯗ ꯄꯥꯜꯂꯝꯃꯤ ꯍꯩ ꯀꯔꯤꯅꯣꯅꯦ ꯑꯩꯕꯨ ꯍꯅꯨꯊꯪꯁꯤꯗ ꯑꯅꯧꯕ ꯑꯣꯏꯔꯤꯕꯤ ꯈꯨꯃꯣ ꯊꯣꯛꯄꯤ ꯊꯣꯛꯄ ꯑꯅꯤꯒꯤ ꯑꯣꯏꯅꯔꯤꯉꯩꯗ ꯆꯪꯉꯨꯕꯒꯤꯔ ꯀꯩꯅꯣ ꯅꯨꯡꯗꯨꯝꯕ ꯑꯃ ꯆꯥꯔꯦ ꯍꯣꯏ ꯏꯃꯥꯅ ꯂꯥꯟꯕꯅꯤ ꯏꯪꯒꯤꯠ ꯏꯔꯥꯡ ꯈꯪꯉꯨꯗꯕꯒꯤ ꯆꯠꯂꯦ ꯏꯃꯥ ꯆꯠꯂꯦꯀꯣ ꯑꯁ ꯄꯦꯜꯂꯕꯅꯤ ꯑꯩꯗꯤ ꯑꯁꯨꯝꯅ ꯂꯦꯝꯕꯤ ꯑꯃꯗꯤ ꯆꯤꯡꯂꯦꯟ ꯑꯅꯤꯁꯨ ꯍꯔꯥꯎ ꯅꯨꯡꯉꯥꯏ ꯌꯥꯏꯐꯅ ꯄꯥꯟꯈꯤꯔꯝꯃꯤ ꯑꯩꯒꯤ ꯑꯣꯏꯌꯨ ꯍꯥꯏꯅ ꯇꯝꯂꯝꯗ꯭ꯔꯕꯗꯨꯗꯤ ꯐꯅ ꯑꯩꯒꯤ ꯑꯣꯏꯅꯕ ꯍꯣꯠꯅꯗꯨꯅꯁꯨ ꯐꯪꯕ ꯑꯣꯏꯊꯣꯛꯇꯦ ꯂꯦꯝꯕꯤꯅ ꯃꯥꯒꯤ ꯑꯄꯥꯝꯕ ꯋꯥꯡꯂꯦꯟ ꯐꯪꯅꯕ ꯍꯣꯠꯅꯈꯤ ꯑꯗꯨꯕꯨ ꯂꯥꯏꯕꯛ ꯇꯤꯟꯅꯗꯕꯅ ꯐꯪꯈꯤꯗꯦ ꯀꯣꯟꯅꯊꯪꯗ ꯂꯦꯝꯕꯤꯕꯨ ꯊꯃꯣꯏ ꯁꯦꯡꯅ ꯅꯨꯡꯁꯤꯖꯕ ꯆꯤꯡꯂꯦꯟꯒ ꯂꯥꯏꯕꯛ ꯇꯤꯟꯅꯗꯨꯅ ꯃꯈꯣꯏ ꯑꯅꯤ ꯅꯨꯡꯉꯥꯏꯅ ꯄꯥꯟꯈꯤꯔꯝꯃꯤ